ꯉꯁꯤꯁꯨ ꯃꯍꯧꯁꯥꯒꯨꯝꯅ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯤ ꯁꯤꯌꯥ ꯍꯧꯕꯤꯖꯝ꯫ ꯋꯥꯔꯤ ꯑꯁꯤꯒꯤ ꯃꯃꯤꯡꯅ ꯂꯥꯏꯔꯕ ꯊꯧꯕꯒꯤ ꯂꯥꯏꯕꯛ꯫ ꯊꯥꯏꯅ ꯃꯃꯥꯡꯉꯩ ꯃꯇꯝ ꯑꯃꯗ ꯌꯥꯝꯅ ꯆꯥꯎꯕ ꯈꯨꯂꯦꯝ ꯈꯨꯜ ꯍꯥꯏꯅ ꯈꯪꯅꯕ ꯈꯨꯜ ꯑꯃ ꯂꯩꯔꯝꯃꯤ꯫ ꯍꯥꯏꯔꯤꯕ ꯈꯨꯜ ꯑꯁꯤꯗ ꯊꯧꯕ ꯀꯧꯕ ꯌꯥꯝꯅ ꯂꯥꯏꯔꯕ ꯅꯨꯄꯥ ꯑꯃꯁꯨ ꯂꯩꯔꯝꯃꯤ꯫ ꯊꯧꯕ ꯃꯥꯒꯤ ꯑꯄꯣꯛꯄ ꯃꯃꯥ ꯃꯄꯥ ꯑꯅꯤꯒ ꯄꯨꯟꯅ ꯂꯩꯃꯤꯟꯅꯔꯝꯃꯤ꯫ ꯊꯧꯕꯒꯤ ꯑꯄꯣꯛꯄ ꯃꯄꯥꯒꯤ ꯃꯃꯤꯡꯅ ꯆꯥꯎꯔꯦꯜ ꯍꯥꯏꯅ ꯀꯧꯔꯝꯃꯤ, ꯑꯗꯨꯒ ꯑꯄꯣꯛꯄꯤ ꯃꯃꯥꯒꯤ ꯃꯃꯤꯡꯅ ꯊꯕꯥ ꯍꯥꯏꯅ ꯀꯧꯔꯝꯃꯤ꯫ ꯊꯧꯕ ꯃꯕꯨꯛ ꯃꯔꯥ ꯌꯥꯝꯅ ꯇꯞꯄ, ꯃꯤꯅꯨꯡꯁꯤ ꯆꯥꯎꯕ ꯅꯨꯄꯥ ꯑꯃꯅꯤ꯫ ꯃꯍꯥꯛ ꯅꯣꯡꯃꯇ ꯃꯤꯒꯤ ꯃꯕꯨꯛꯅꯤꯡ ꯅꯨꯡꯉꯥꯏꯔꯣꯏꯗꯕ ꯊꯕꯛ ꯑꯃꯠꯇ ꯇꯧꯔꯨꯗꯦ꯫ ꯊꯧꯕꯒꯤ ꯄꯨꯟꯁꯤ ꯃꯔꯦꯜ ꯑꯁꯦ ꯏꯆꯝ ꯆꯝꯅ ꯂꯧꯃꯤ ꯑꯃ ꯑꯣꯏꯅ ꯏꯪꯅ ꯆꯤꯛꯅ ꯂꯩꯖꯕꯅꯤ꯫ ꯊꯧꯕ ꯃꯥꯒꯤ ꯏꯪꯈꯣꯜ ꯑꯗꯨꯗ ꯊꯥꯖꯔꯤꯕ ꯃꯅꯥ ꯃꯁꯤꯡꯁꯤꯡ ꯑꯗꯨꯒꯤ ꯃꯔꯛꯇ ꯄꯁꯤꯜꯂꯛꯂꯤꯕ ꯑꯦꯟꯁꯥꯡ ꯃꯅꯥꯁꯤꯡ ꯑꯗꯨꯕꯨ ꯍꯦꯛꯇꯣꯛꯂꯤ꯫ ꯊꯧꯕ ꯑꯁꯨꯝꯅ ꯃꯆꯤꯟꯗ ꯍꯥꯏꯖꯔꯤ, "ꯊꯥꯔꯤꯕ ꯑꯦꯟꯁꯥꯡ ꯃꯅꯥ ꯃꯁꯤꯡꯁꯤꯡꯁꯦ ꯐꯖꯔꯦ ꯍꯥꯏꯗꯨꯅ ꯋꯥꯈꯜꯁꯦ ꯈꯔ ꯅꯨꯡꯉꯥꯏꯊꯣꯛꯂꯨꯕꯒ ꯌꯥꯕ ꯅꯠꯇꯦ꯫ ꯇꯤꯟꯁꯤꯡꯁꯤꯅ ꯑꯦꯟꯁꯥꯡ ꯃꯅꯥꯁꯤꯡꯁꯦ ꯆꯤꯛꯇꯨꯅ ꯍꯦꯛꯇ ꯂꯩꯔꯝꯃꯤ꯫ ꯅꯣꯡꯃꯇ ꯍꯦꯛ ꯌꯦꯡꯁꯤꯜꯍꯧꯗꯕꯗ ꯇꯤꯟꯁꯤꯡꯁꯤꯅ ꯊꯣꯛꯄ ꯑꯃ ꯍꯦꯛꯇ ꯇꯧꯔꯝꯕ꯫" ꯑꯁꯨꯝꯅ ꯊꯧꯕꯗꯣ ꯉꯥꯡ ꯉꯥꯡꯗꯨꯅ ꯇꯤꯟꯅ ꯆꯤꯛꯊꯠꯂꯤꯕ ꯃꯅꯥꯁꯤꯡ ꯑꯗꯣ ꯍꯦꯛꯇꯣꯛꯂꯤꯉꯩ ꯃꯇꯝ ꯑꯗꯨꯗ ꯃꯥꯒꯤ ꯂꯩꯀꯥꯏꯗ ꯂꯩꯕ ꯈꯨꯔꯥ ꯆꯥꯎꯚꯜꯗꯣ ꯂꯥꯛꯂꯝꯃꯤ꯫ ꯆꯥꯎꯚꯜꯅ ꯑꯁꯨꯝꯅ ꯍꯥꯏꯔꯛꯂꯝꯃꯤ, "ꯏꯕꯨꯡꯉꯣ ꯊꯧꯕ, ꯅꯪꯕꯨ ꯏꯟꯁꯥꯡ ꯌꯦꯡꯁꯤꯜꯂꯝꯃꯤꯔꯣ?" ꯊꯧꯕꯅ, "ꯑꯧ ꯈꯨꯔꯥ, ꯑꯦꯟꯁꯥꯡ ꯃꯅꯥ ꯑꯁꯤꯗ ꯇꯤꯜ ꯑꯀꯨꯞꯄ ꯑꯃꯅ ꯆꯤꯛꯄ ꯍꯧꯔꯛꯑꯦ꯫ ꯇꯤꯟꯅ ꯆꯤꯛꯈ꯭ꯔꯕ ꯑꯦꯟꯁꯥꯡ ꯃꯅꯥꯁꯤꯡ ꯑꯁꯦ ꯍꯦꯛꯇꯣꯛꯂꯝꯂꯤꯕꯅꯤ ꯈꯨꯔꯥ꯫" "ꯑꯗꯨꯅꯤꯅꯦ, ꯅꯪ ꯈꯨꯔꯥꯒꯤꯁꯨ ꯃꯅꯥ ꯃꯁꯤꯡ ꯃꯌꯥꯝ ꯑꯗꯨꯁꯨ ꯇꯤꯟꯅ ꯆꯤꯛꯄꯗ ꯑꯌꯥꯝꯕ ꯁꯔꯨꯛ ꯃꯥꯡꯈ꯭ꯔꯕꯅꯤ꯫" ꯊꯧꯕꯅ ꯑꯁꯨꯝꯅ ꯍꯥꯏꯔꯛꯏ, "ꯈꯨꯔꯥ, ꯑꯩꯒꯤꯗ ꯂꯥꯛꯄꯤꯕꯕꯨ ꯀꯔꯤ ꯊꯕꯛꯀꯤ ꯑꯣꯏꯔꯕꯅꯣ?" "ꯍꯥ, ꯑꯇꯩꯒꯤ ꯅꯠꯇꯦꯗ, ꯅꯪꯒꯤ ꯈꯨꯔꯥꯒꯤ ꯃꯅꯤꯡꯗ ꯂꯩꯔꯤꯕ ꯄꯨꯈ꯭ꯔꯤꯗ ꯌꯣꯛꯄ ꯉꯥꯁꯤꯡꯗꯣ ꯍꯌꯦꯡꯁꯤ ꯈꯔ ꯑꯃꯨꯛꯇ ꯐꯥꯃꯤꯟꯅꯁꯦ ꯍꯥꯏꯗꯨꯅ ꯂꯥꯛꯂꯤꯕꯅꯤꯅꯦ꯫" "ꯑꯣ, ꯈꯨꯔꯥ, ꯑꯩ ꯁꯣꯏꯗꯅ ꯂꯥꯛꯆꯒꯦ꯫ ꯑꯗꯣ ꯑꯌꯨꯛꯇ ꯐꯥꯒꯗꯕ ꯅꯠꯇ꯭ꯔꯣ ꯈꯨꯔꯥ?" "ꯍꯣꯏ, ꯍꯣꯏ, ꯑꯌꯨꯛꯇ ꯐꯥꯒꯗꯕꯅꯤ꯫ ꯑꯗꯨꯗꯤ ꯈꯨꯔꯥꯁꯨ ꯑꯃꯨꯛ ꯌꯧꯈ꯭ꯔꯒꯦꯀꯣ꯫" ꯐꯅꯤ ꯈꯨꯔꯥ, ꯑꯩ ꯁꯨꯝ ꯂꯩꯖꯍꯧꯔꯦ꯫" ꯆꯥꯎꯕꯜꯗꯨ ꯆꯠꯈ꯭ꯔꯦ꯫ ꯊꯧꯕꯁꯨ ꯍꯤꯡꯈꯣꯜꯗꯒꯤ ꯊꯣꯔꯛꯂꯒ ꯃꯥꯡꯒꯣꯜ ꯑꯗꯨꯗ ꯐꯝꯗꯨꯅ ꯂꯩꯔꯝꯃꯤ꯫ ꯊꯧꯕ ꯃꯃꯥꯕꯨ ꯀꯧꯔꯛꯏ꯫ "ꯍꯣ ꯏꯃꯥ, ꯏꯁꯤꯡ ꯊꯛꯅꯕ ꯈꯔ ꯄꯨꯊꯣꯛꯄꯤꯔꯛꯑꯣ꯫" ꯊꯧꯕꯒꯤ ꯃꯃꯥ ꯊꯕꯥꯁꯨ ꯃꯆꯥꯒꯤ ꯊꯛꯅꯕ ꯏꯁꯤꯡ ꯄꯨꯗꯨꯅ ꯌꯨꯝ ꯃꯅꯨꯡꯗꯒꯤ ꯊꯣꯔꯛꯏ꯫ "ꯁꯦ ꯁꯦ, ꯏꯆꯥ ꯋꯥꯔꯝꯂꯅꯤ꯫ ꯉꯁꯥꯏ ꯃꯈꯩ ꯏꯪꯈꯣꯜ ꯁꯨꯕꯗ ꯏꯁꯤꯡꯁꯦ ꯊꯛꯆꯤꯜꯂꯨ꯫" ꯊꯧꯕ ꯏꯁꯤꯡ ꯑꯗꯨꯕꯨ ꯃꯃꯥꯗꯒꯤ ꯂꯧꯔꯒ ꯊꯛꯂꯝꯃꯤ꯫ ꯊꯧꯕꯒꯤ ꯃꯄꯥ ꯆꯥꯎꯔꯦꯜꯁꯨ ꯊꯣꯛꯂꯛꯇꯨꯅ ꯃꯥꯡꯒꯣꯜ ꯑꯗꯨꯗ ꯊꯥꯔꯤꯕ ꯐꯛ ꯑꯗꯨꯗ ꯐꯝꯊꯩ꯫ ꯊꯧꯕꯅ ꯃꯃꯥꯗ ꯑꯁꯨꯝꯅ ꯍꯪꯂꯛꯏ, "ꯏꯃꯥ, ꯑꯩꯈꯣꯏ ꯆꯥꯛ ꯂꯣꯏꯗ꯭ꯔꯤꯕꯣ?" ꯃꯃꯥ ꯊꯕꯥꯅ ꯈꯨꯝꯂꯛꯏ, "ꯀꯗꯥꯏꯗꯒꯤ ꯆꯥꯛ ꯂꯣꯏꯕ ꯍꯥꯏ? ꯊꯣꯡꯗ꯭ꯔꯤ꯫ ꯉꯁꯥꯏ ꯃꯈꯩ ꯃꯅꯤꯡꯗ ꯅꯥꯄꯤ ꯐꯣꯏꯔꯨꯔꯤꯕꯅꯤ꯫" "ꯅꯥꯄꯤꯗꯣ ꯐꯣꯏꯗ꯭ꯔꯁꯨ ꯆꯥꯛꯇꯣ ꯊꯣꯡꯕ ꯌꯥꯗ꯭ꯔꯣ?" "ꯃꯇꯝꯁꯦ ꯌꯥꯝꯅ ꯊꯦꯡꯕꯁꯨ ꯅꯠꯇ꯭ꯔꯤ ꯏꯕꯨꯡꯉꯣ꯫ ꯑꯗꯨꯅ ꯃꯅꯤꯡꯒꯤ ꯁꯣꯡꯖꯤꯜꯂꯤꯕ ꯅꯥꯄꯤ ꯑꯁꯦ ꯐꯣꯏꯗꯣꯛꯂꯨꯕꯅꯤ꯫ ꯏꯆꯥꯗꯤ ꯏꯪꯈꯣꯜꯒꯤ ꯃꯅꯥ ꯃꯁꯤꯡꯁꯤꯡ ꯑꯁꯤꯇꯅꯤ ꯁꯦꯟꯅꯔꯤꯕ꯫ ꯃꯅꯤꯡꯒꯤ ꯁꯣꯡꯖꯤꯜꯂꯤꯕ ꯅꯥꯄꯤꯁꯤꯡ ꯑꯁꯦ ꯁꯦꯡꯒꯅꯤ ꯍꯥꯏꯕꯗꯤ ꯈꯪꯗꯦꯗꯣ꯫" ꯊꯧꯕ ꯃꯄꯥꯗ ꯍꯥꯏꯐꯦꯠ ꯌꯦꯡꯂꯛꯏ꯫ ꯃꯆꯥꯅ ꯌꯦꯡꯂꯛꯂꯤꯕ ꯃꯤꯠꯌꯦꯡ ꯑꯗꯨꯗ ꯃꯄꯥ ꯆꯥꯎꯔꯦꯜꯅ ꯑꯁꯨꯝꯅ ꯈꯨꯝꯂꯛꯏ, "ꯏꯄꯥꯁꯨ ꯉꯁꯥꯏ ꯃꯈꯩ ꯃꯅꯤꯡꯒꯤ ꯋꯥꯄꯜꯁꯤꯡ ꯑꯁꯦ ꯃꯁꯥ ꯁꯥꯂꯨꯔꯤꯕꯅꯤ꯫ ꯐꯝꯗꯨꯅ ꯂꯩꯊꯣꯛꯇꯦꯀꯣ꯫" ꯃꯄꯥ ꯃꯆꯥꯒꯤ ꯃꯇꯧ ꯑꯗꯨꯗ ꯊꯕꯥꯗꯣ ꯅꯣꯛꯅꯤꯡꯂꯗꯨꯅ ꯈꯪꯅꯣꯛ ꯅꯣꯛꯊꯣꯔꯛꯏ꯫ ꯆꯥꯎꯔꯦꯜꯅ ꯃꯥꯒꯤ ꯅꯨꯄꯤꯗ ꯑꯁꯨꯝꯅ ꯍꯥꯏꯔꯛꯏ, "ꯍꯩ, ꯀꯔꯤꯅꯣ ꯃꯃꯥ ꯅꯪꯅ ꯈꯪꯅꯣꯛ ꯅꯣꯛꯂꯛꯂꯤꯕ ꯑꯗꯨꯅ? ꯈꯪꯉꯤꯅꯦ ꯍꯩ꯫" ꯊꯕꯥꯅ, "ꯈꯪꯉꯨꯅꯨ, ꯈꯪꯉꯨꯅꯨ, ꯅꯄꯥ ꯅꯆꯥꯒꯤ ꯇꯧꯅꯔꯤꯕ ꯃꯇꯧꯗꯣ ꯍꯦꯛ ꯅꯣꯛꯅꯤꯡꯂꯛꯄ꯫" ꯆꯥꯎꯔꯦꯜꯅ ꯑꯃꯨꯛ ꯍꯥꯏꯔꯛꯏ, "ꯅꯣꯛꯂꯤꯕꯅꯦ ꯀꯥꯏꯅ ꯀꯤꯕꯨ ꯀꯤꯅꯦ, ꯍꯤꯡꯆꯥꯕꯤꯅ ꯅꯣꯛꯄꯁꯤ ꯃꯉꯥꯏ꯫" ꯅꯣꯛꯂꯝꯕ ꯊꯕꯥ ꯑꯗꯣ ꯃꯄꯨꯔꯣꯏꯕꯒꯤ ꯍꯤꯡꯆꯥꯕꯤꯅ ꯅꯣꯛꯄ ꯃꯥꯜꯂꯦ ꯍꯥꯏꯔꯛꯄ ꯋꯥꯍꯩꯗꯨꯗ ꯅꯣꯛꯄ ꯂꯦꯞꯂꯒ ꯑꯁꯨꯝꯅ ꯍꯥꯏꯔꯛꯏ, "ꯑꯣ, ꯑꯩꯅ ꯅꯣꯛꯄꯁꯦ ꯍꯤꯡꯆꯥꯕꯤꯅ ꯅꯣꯛꯄ ꯃꯥꯜꯂꯦꯕ꯫ ꯀꯤꯔꯦ ꯍꯥꯏꯕ ꯅꯠꯇ꯭ꯔꯣ? ꯐꯔꯦ, ꯐꯔꯦ, ꯑꯩꯉꯣꯟꯗ ꯀꯔꯤꯃꯠꯇ ꯍꯥꯏꯕꯤꯔꯛꯀꯅꯨ꯫" ꯍꯩꯃꯥ, ꯑꯁꯤꯒꯤꯕꯨ ꯑꯃꯨꯛ ꯁꯥꯎꯗꯅ ꯇꯧꯔꯤꯅꯦ, ꯑꯉꯥꯡ ꯃꯆꯥꯗꯧꯅ꯫ ꯊꯧꯕ ꯉꯁꯥꯏꯗꯒꯤ ꯃꯄꯥꯒ ꯃꯃꯥꯒꯅ ꯍꯥꯏꯅꯔꯤꯕ ꯃꯌꯥꯝ ꯑꯗꯣ ꯇꯨꯃꯤꯟꯅ ꯇꯥꯗꯨꯅ ꯂꯩꯔꯝꯕꯅꯤ꯫ ꯊꯧꯕꯅ ꯑꯁꯨꯝꯅ ꯍꯥꯏꯔꯛꯏ, "ꯌꯥꯔꯦꯗ, ꯄꯥꯕꯒ ꯏꯃꯥꯒꯅ ꯍꯥꯏꯅꯔꯤꯕ ꯃꯌꯥꯝꯗꯣ ꯑꯃꯨꯛꯇ ꯇꯣꯛꯂꯣ, ꯑꯩ ꯆꯥꯛ ꯂꯥꯝꯃꯦꯗ꯫" ꯃꯃꯥ ꯊꯕꯥꯅ, "ꯍꯩ, ꯅꯪꯃꯁꯨ ꯇꯨꯃꯤꯟꯅ ꯂꯩꯌꯨꯀꯣ꯫ ꯈꯣꯏꯗꯧꯅ ꯈꯣꯏꯗꯧ ꯁꯧꯒꯠꯂꯤꯕ ꯀꯥꯟꯁꯤꯗ ꯋꯥ ꯃꯐꯩ ꯐꯨꯔꯛꯀꯅꯨ꯫" "ꯏꯃꯥ, ꯑꯩ ꯆꯥꯛ ꯂꯥꯝꯃꯦ ꯍꯥꯏꯕ, ꯆꯥꯛꯇꯣ ꯊꯣꯡꯕ ꯍꯧꯔꯨꯔꯣꯕ꯫" ꯊꯕꯥꯅ ꯃꯆꯥꯅꯨꯄꯥꯗ ꯑꯁꯨꯝꯅ ꯍꯥꯏꯔꯛꯏ, "ꯏꯆꯥ ꯆꯥꯛ ꯌꯥꯝꯅ ꯂꯥꯝꯃꯦ ꯍꯥꯏꯕ ꯅꯠꯇ꯭ꯔꯣ? ꯂꯥꯝꯂꯕꯗꯤ ꯆꯥꯛꯇꯣ ꯏꯆꯥꯅ ꯊꯣꯡꯂꯒ ꯆꯥꯔꯨꯔꯣ꯫" "ꯑꯩꯈꯣꯏ ꯏꯃꯥꯁꯤꯗꯤꯕ!" ꯑꯁꯤ ꯍꯥꯏꯔꯒ ꯊꯧꯕꯗꯣ ꯃꯄꯥꯗ ꯑꯃꯨꯛ ꯑꯣꯟꯁꯤꯟꯗꯨꯅ ꯃꯄꯥꯕꯨ ꯀꯧꯔꯛꯏ, "ꯄꯥꯕ!" ꯆꯥꯎꯔꯦꯜꯅ ꯃꯆꯥꯅꯨꯄꯥꯅ ꯀꯧꯔꯛꯄ ꯑꯗꯨꯗ ꯑꯁꯨꯝꯅ ꯍꯥꯏꯔꯛꯏ, "ꯏꯆꯥꯅ ꯀꯧꯔꯛꯂꯤꯕꯗꯨ ꯏꯄꯥꯅ ꯑꯣꯏꯅ ꯆꯥꯛꯇꯣ ꯊꯣꯡꯂꯨꯔꯣ ꯍꯥꯏꯒꯦ ꯍꯥꯏꯗꯨꯅ ꯀꯧꯔꯛꯂꯤꯕ ꯅꯠꯇ꯭ꯔꯣ?" "ꯍꯣꯏ ꯄꯥꯕ, ꯄꯥꯕꯅ ꯆꯥꯛꯇꯣ ꯈꯔ ꯊꯣꯡꯗꯣꯛꯄꯤꯔꯨꯔꯣꯕ꯫" ꯃꯄꯥ ꯆꯥꯎꯔꯦꯜꯅ ꯑꯃꯨꯛ ꯈꯨꯝꯂꯛꯏ, "ꯏꯄꯥ ꯆꯥꯛ ꯊꯣꯡꯕ ꯉꯝꯂꯣꯏꯀꯣ, ꯆꯠꯂꯣ, ꯅꯁꯥꯗꯣ ꯄꯨꯈ꯭ꯔꯤꯗ ꯆꯥꯏꯊꯔꯨꯔꯣ, ꯑꯗꯨꯒ ꯆꯥꯛꯇꯣ ꯊꯣꯡꯗꯣꯛꯂꯨꯔꯣ꯫" ꯊꯧꯕ ꯎꯄꯥꯏ ꯂꯩꯇ꯭ꯔꯦ, ꯑꯗꯨꯅ ꯃꯃꯥꯗ ꯑꯃꯨꯛ ꯍꯥꯏꯔꯛꯏ, "ꯏꯃꯥ ꯅꯨꯡꯁꯤꯕꯤ, ꯁꯥꯎꯕꯗꯨ ꯐꯔꯗꯤ ꯆꯥꯛꯇꯣ ꯊꯣꯡꯕꯤꯔꯨꯔꯣ, ꯅꯆꯥꯁꯦ ꯂꯥꯝꯕꯅ ꯇꯠꯀꯗꯧꯔꯦꯕ꯫" ꯆꯥꯎꯔꯦꯜꯁꯨ ꯃꯆꯥꯅ ꯍꯥꯏꯔꯤꯕ ꯑꯗꯨꯗ ꯋꯥꯄꯥꯡꯁꯤꯜꯂꯛꯏ, "ꯃꯃꯥ, ꯅꯪꯕꯨ ꯁꯥꯎꯔꯅꯨꯅꯦ꯫ ꯐꯥꯒꯤꯅꯤꯁꯨ ꯈꯪꯗꯦ, ꯍꯤꯡꯆꯥꯕꯤꯅ ꯅꯣꯛꯄ ꯃꯥꯜꯂꯦ ꯍꯥꯏꯕꯗꯨꯗ ꯑꯗꯨꯛ ꯌꯥꯝꯅ ꯁꯥꯎꯔꯤꯕꯗꯨꯕꯣ?" ꯊꯕꯥꯅ ꯑꯃꯨꯛ, "ꯅꯣꯏ ꯅꯄꯥ ꯅꯆꯥ ꯑꯩꯉꯣꯟꯗ ꯋꯥ ꯑꯃꯠꯇ ꯉꯥꯡꯂꯛꯀꯅꯨꯀꯣ꯫" ꯊꯧꯕꯅ, "ꯄꯥꯕ, ꯏꯃꯥꯁꯦ ꯆꯥꯛ ꯊꯣꯡꯉꯨ ꯍꯥꯏꯕ ꯌꯥꯒꯗꯕ ꯃꯥꯟꯗ꯭ꯔꯦꯗ꯫ ꯄꯥꯕꯕꯨ ꯆꯥꯛ ꯂꯥꯝꯗ꯭ꯔꯤꯕꯣ?" "ꯏꯄꯥꯁꯨ ꯆꯥꯛꯇꯤ ꯉꯁꯥꯏꯅ ꯂꯥꯝꯂꯕ ꯄꯣꯠꯅꯤꯗ꯫ ꯆꯠꯂꯣ, ꯆꯥꯛꯇꯣ ꯏꯆꯥꯅ ꯑꯗꯨꯝ ꯊꯣꯡꯗꯣꯛꯂꯨꯔꯣ꯫" "ꯄꯥꯕ, ꯆꯥꯛ ꯊꯣꯡꯕꯁꯤ ꯅꯆꯥꯅ ꯌꯥꯝꯅ ꯍꯩꯅꯗꯕ ꯊꯕꯛꯅꯤ꯫" "ꯑꯣ, ꯍꯩꯅꯗ꯭ꯔꯗꯤ ꯅꯨꯄꯤꯗꯣ ꯊꯤꯔꯣꯗꯅ꯫ ꯑꯉꯥꯡ ꯃꯆꯥꯁꯨ ꯅꯠꯇ꯭ꯔꯦ, ꯅꯨꯄꯤ ꯊꯤꯕ ꯌꯥꯔꯕ ꯅꯪꯅ ꯑꯉꯥꯡ ꯃꯆꯥ ꯁꯥꯗꯨꯅ ꯂꯩꯔꯦ꯫ ꯏꯃꯧꯅ ꯊꯣꯡꯕ ꯆꯥꯛ ꯑꯦꯟꯁꯥꯡ ꯆꯥꯗꯨꯅ ꯂꯩꯒꯗꯕ ꯃꯇꯝ ꯑꯁꯤꯗ ꯅꯃꯥ ꯑꯁꯣꯟꯕꯤ ꯑꯁꯤꯅ ꯆꯥꯛ ꯊꯣꯡꯂꯒ ꯆꯥꯔꯤꯕ ꯑꯗꯨꯕꯨ ꯏꯀꯥꯏꯕꯒ ꯈꯪꯗ꯭ꯔꯕꯣ ꯏꯆꯥꯕꯣ?" ꯁꯥꯎꯗꯨꯅ ꯂꯩꯔꯝꯕꯤ ꯊꯕꯥꯁꯨ ꯃꯄꯨꯔꯣꯏꯕꯒꯤ ꯋꯥꯗꯨꯗ ꯑꯁꯨꯝꯅ ꯍꯥꯏꯔꯛꯂꯝꯃꯤ, "ꯍꯥꯏꯁꯨ ꯍꯥꯏꯕꯅꯤ, ꯅꯄꯥꯅ ꯍꯥꯏꯔꯤꯕ ꯑꯁꯦ ꯆꯨꯝꯃꯤ꯫ ꯅꯠꯇꯦ, ꯅꯪꯕꯨ ꯑꯗꯨꯃꯥꯏꯅ ꯑꯗꯨꯝ ꯂꯩꯔꯒꯦ ꯍꯥꯏꯔꯤꯕ꯭ꯔꯣ? ꯅꯨꯄꯤꯒ ꯊꯤꯔꯔꯣꯏ ꯈꯜꯂꯕ꯭ꯔꯣ ꯏꯆꯥꯕꯣ?" ꯃꯄꯥ ꯃꯃꯥ ꯑꯅꯤꯅ ꯍꯥꯏꯔꯛꯂꯤꯕ ꯋꯥꯗꯨꯗ ꯊꯧꯕꯅ ꯑꯁꯨꯝꯅ ꯍꯥꯏꯔꯛꯏ, "ꯄꯥꯕ, ꯏꯃꯥ, ꯅꯆꯥꯁꯦ ꯑꯉꯥꯡ ꯅꯠꯇ꯭ꯔꯦ ꯍꯥꯏꯕ ꯈꯪꯉꯤ꯫ ꯏꯕꯨꯛ ꯐꯥꯎꯕ ꯊꯟꯅꯕ ꯆꯥꯕ ꯐꯪꯗ꯭ꯔꯤꯉꯩꯁꯤꯗ ꯀꯅꯥꯒꯤ ꯃꯆꯥꯅꯅꯣ ꯑꯩꯉꯣꯟꯗ ꯂꯩꯕꯤꯔꯛꯇꯣꯏꯁꯤꯕꯣ?" ꯃꯄꯥ ꯆꯥꯎꯔꯦꯜꯅ ꯑꯁꯨꯝꯅ ꯍꯥꯏꯔꯛꯏ, "ꯍꯦꯔꯥ ꯏꯕꯣ, ꯅꯨꯄꯥ ꯃꯥꯟꯗꯕ, ꯅꯃꯥꯁꯦ ꯂꯧꯕ ꯃꯇꯝꯗ ꯏꯕꯨꯛ ꯊꯟꯅ ꯆꯥꯅꯕ ꯂꯩꯕ ꯅꯠꯇꯦ꯫ ꯑꯩꯒꯤ ꯆꯥꯅꯕ ꯁꯔꯨꯛ ꯑꯗꯣ ꯅꯃꯥꯒ ꯑꯩꯒ ꯆꯥꯗꯨꯅ ꯑꯗꯨꯝ ꯌꯨꯝ ꯄꯥꯟꯃꯤꯟꯅꯔꯛꯂꯤꯕꯅꯤ꯫ ꯑꯁꯨꯝꯅ ꯏꯕꯨꯛ ꯊꯟꯗ ꯊꯟꯗ ꯅꯃꯥꯒ ꯑꯩꯒꯁꯦ ꯌꯥꯝꯅ ꯋꯥꯅ ꯂꯦꯜꯂꯛꯂꯤꯕꯅꯤ꯫ ꯆꯍꯤ ꯈꯔ ꯂꯩꯔꯒ ꯅꯪ ꯑꯃꯨꯛ ꯌꯥꯎꯔꯛꯂꯦ꯫ ꯍꯧꯖꯤꯛꯇꯤ ꯆꯥꯎꯔꯕꯗꯨꯅꯤ꯫" ꯊꯧꯕ ꯃꯃꯥ ꯃꯄꯥ ꯑꯅꯤꯒ ꯑꯁꯨꯝ ꯋꯥꯔꯤ ꯁꯥꯗꯨꯅ ꯂꯩꯔꯕꯗꯤ ꯑꯣꯏꯔꯔꯣꯏ ꯈꯜꯂꯗꯨꯅ ꯑꯁꯨꯝꯅ ꯍꯥꯏꯔꯛꯏ, "ꯄꯥꯕꯒ ꯏꯃꯥꯒ ꯅꯨꯡꯉꯥꯏ ꯅꯨꯡꯉꯥꯏꯕ ꯋꯥꯔꯤ ꯁꯥꯟꯅꯗꯨꯅ ꯂꯩꯔꯣ, ꯅꯆꯥ ꯆꯥꯛ ꯊꯣꯡꯅꯕ ꯏꯔꯨꯖꯔꯨꯈꯤꯒꯦ꯫" ꯃꯄꯥ ꯆꯥꯎꯔꯦꯜꯅ, "ꯍꯣ, ꯑꯗꯨꯅꯤꯗꯅ, ꯅꯨꯄꯤ ꯊꯤꯅꯤ ꯈꯪꯗ꯭ꯔꯗꯤ ꯅꯁꯥꯅ ꯈꯪꯅ ꯆꯥꯛꯇꯣ ꯊꯣꯡꯗꯣꯛꯂꯨꯔꯣ꯫" ꯊꯧꯕ ꯏꯔꯨꯖꯕ ꯄꯨꯈ꯭ꯔꯤꯔꯣꯝꯗ ꯆꯠꯈ꯭ꯔꯦ꯫ ꯆꯥꯎꯔꯦꯜ ꯑꯃꯁꯨꯡ ꯊꯕꯥꯗꯣ ꯋꯥꯔꯤ ꯁꯥꯟꯅꯗꯨꯅ ꯂꯩꯍꯧꯏ꯫ ꯊꯕꯥꯅ ꯑꯁꯨꯝꯅ ꯍꯥꯏꯔꯛꯏ, "ꯃꯄꯥ, ꯏꯆꯥꯅꯨꯄꯥꯁꯦ ꯏꯃꯨꯡꯒꯤ ꯂꯩꯇ ꯂꯥꯏꯔ ꯌꯦꯡꯂꯤꯉꯩ ꯅꯨꯄꯤ ꯊꯤꯗ ꯇꯣꯛꯂꯕꯗꯤ ꯀꯝꯗꯧꯅꯤ?" ꯆꯥꯎꯔꯦꯜꯅ ꯑꯃꯨꯛ ꯈꯨꯝꯂꯛꯏ, "ꯀꯔꯤꯒꯤ ꯊꯤꯗꯕ? ꯃꯇꯝ ꯈꯔꯒ ꯌꯦꯡꯈꯤꯁꯤ꯫ ꯑꯗꯨꯗ ꯍꯦꯛ ꯊꯤꯗ꯭ꯔꯕ, ꯑꯩꯈꯣꯏ ꯑꯅꯤꯅ ꯏꯃꯧ ꯍꯦꯛꯇ ꯊꯤꯔꯒ ꯂꯣꯏꯔꯦꯗꯅ꯫" "ꯃꯄꯥ, ꯑꯩ ꯆꯥꯛ ꯊꯣꯡꯂꯨꯈꯤꯒꯦ꯫ ꯏꯆꯥꯁꯦ ꯊꯕꯛ ꯋꯥꯅ ꯁꯨꯔꯨꯔꯒ ꯆꯥꯛ ꯑꯃꯨꯛ ꯊꯣꯡꯂꯕꯗꯤ ꯋꯥꯕꯅ ꯆꯈꯝꯅꯗꯅ ꯆꯥꯛꯀ ꯆꯥꯕ ꯌꯥꯔꯔꯣꯏ꯫" "ꯍꯩ, ꯃꯃꯥ, ꯅꯆꯥꯅꯨꯄꯥꯅ ꯃꯔꯟ ꯅꯥꯏꯅ ꯊꯣꯡꯖꯅꯤ꯫ ꯅꯪ ꯇꯨꯃꯤꯟꯅ ꯂꯩꯌꯨ꯫ ꯋꯥ ꯈꯪꯗꯕ ꯅꯆꯥꯁꯦ ꯈꯔ ꯂꯥꯛꯅꯈꯤꯁꯤ꯫ ꯋꯥꯔꯕ ꯀꯥꯟꯗ ꯅꯃꯧ ꯃꯔꯟ ꯅꯥꯏ ꯄꯨꯖꯔꯛꯀꯅꯤ꯫" ꯑꯁꯨꯝꯅ ꯆꯥꯎꯔꯦꯜ ꯑꯃꯗꯤ ꯊꯕꯥꯗꯣ ꯃꯆꯥꯒꯤ ꯃꯇꯥꯡꯗ ꯋꯥꯔꯤ ꯁꯥꯗꯨꯅ ꯂꯩꯔꯤꯕ ꯃꯇꯝ ꯑꯗꯨꯗ ꯃꯆꯥꯅꯨꯄꯥ ꯊꯧꯕꯁꯨ ꯏꯔꯨ ꯂꯨꯖꯕ ꯂꯣꯏꯔꯗꯨꯅ ꯂꯥꯛꯂꯝꯃꯤ꯫ ꯊꯧꯕ ꯃꯥꯅ ꯄꯨꯈ꯭ꯔꯤꯗꯒꯤ ꯀꯥꯔꯛꯄꯗ ꯃꯃꯥꯒ ꯃꯄꯥꯒ ꯑꯅꯤꯗꯣ ꯏꯪꯅ ꯇꯞꯅ ꯋꯥꯔꯤ ꯁꯥꯗꯨꯅ ꯂꯩꯔꯝꯂꯤꯕ ꯑꯗꯨꯗ ꯑꯁꯨꯝꯅ ꯍꯥꯏꯔꯛꯏ, "ꯑꯣ, ꯉꯁꯥꯏꯋꯥꯏꯗꯤ ꯌꯥꯝꯅ ꯁꯥꯎꯈꯤꯕꯗꯥꯏꯅꯦ ꯏꯃꯥꯕꯣ? ꯍꯧꯖꯤꯛꯅ ꯅꯤꯡꯊꯤꯅ ꯋꯥꯔꯤꯒ ꯁꯥꯟꯅꯗꯨꯅ ꯂꯩꯔꯝꯃꯤ꯫ ꯄꯥꯕꯒ ꯏꯃꯥꯒ ꯈꯠꯅꯁꯤꯟꯅꯔꯒ ꯑꯩ ꯆꯥꯛ ꯊꯣꯡꯍꯟꯅꯕ ꯁꯤꯜꯂꯤ ꯅꯠꯇ꯭ꯔꯣ?" ꯑꯁꯤ ꯍꯥꯏꯔꯝꯂꯒ ꯏꯃꯨꯡꯗ ꯆꯥꯛ ꯊꯣꯡꯕ ꯆꯪꯈ꯭ꯔꯦ꯫ ꯃꯄꯥꯒ ꯃꯃꯥꯒꯗꯣ ꯃꯆꯥꯒꯤ ꯋꯥꯗꯨꯗ ꯅꯣꯛꯂꯒ ꯂꯩꯍꯧꯏ꯫ ꯃꯄꯥꯅ ꯑꯁꯨꯝꯅ ꯍꯥꯏꯔꯛꯏ, "ꯊꯤꯗ, ꯑꯉꯥꯎꯕꯁꯤꯗꯤ!" ꯊꯧꯕ ꯑꯃꯗꯤ ꯆꯥꯎꯔꯦꯜ ꯃꯄꯥ ꯃꯆꯥ ꯑꯣꯏꯔꯕꯁꯨ ꯃꯔꯨꯞ ꯑꯃꯒꯨꯝꯅ ꯀꯣꯏꯅꯔꯝꯗꯦ꯫ ꯃꯇꯝ ꯑꯌꯥꯝꯕꯗ ꯐꯥꯒꯤ ꯖꯨꯒꯥꯏꯇ ꯇꯧꯅꯗꯨꯅ ꯂꯩꯔꯝꯃꯤ꯫ ꯅꯥꯀꯜ ꯑꯃꯔꯣꯝꯗꯅ ꯈꯨꯜ ꯑꯗꯨꯗ ꯂꯩꯕ ꯂꯩꯁꯅꯥꯗꯣ ꯈꯣꯡ ꯑꯃꯗ ꯉꯥ ꯐꯥꯗꯨꯅ ꯂꯩꯔꯝꯃꯤ꯫ ꯂꯩꯁꯅꯥ ꯃꯁꯛ ꯃꯇꯧ ꯐꯖꯕꯤ ꯂꯩꯁꯥꯕꯤ ꯑꯃꯅꯤ꯫ ꯃꯍꯥꯛ ꯏꯪ ꯇꯞꯆꯩ꯫ ꯂꯩꯁꯅꯥ ꯄꯤꯛꯂꯤꯉꯩ ꯃꯇꯝꯗ ꯃꯥꯒꯤ ꯑꯄꯣꯛꯄ ꯑꯄꯣꯛꯄꯤ ꯑꯅꯤꯃꯛ ꯂꯩꯈꯤꯗ꯭ꯔꯦ꯫ ꯃꯕꯣꯛ ꯂꯥꯏꯔꯕꯤꯅ ꯃꯥꯕꯨ ꯆꯥꯎꯅꯅꯕ ꯌꯣꯛꯂꯛꯄꯅꯤ꯫ ꯂꯥꯏꯔꯖꯔꯕꯁꯨ ꯃꯁꯨ ꯃꯕꯦꯟꯇ ꯏꯪꯅ ꯆꯤꯛꯅ ꯅꯨꯡꯉꯥꯏꯅ ꯑꯔꯩꯕ ꯈꯔ ꯆꯥꯗꯨꯅ ꯍꯤꯡꯖꯔꯤꯕꯅꯤ꯫ ꯑꯍꯦꯟꯕ ꯅꯨꯡꯉꯥꯏ ꯌꯥꯏꯐꯕ ꯃꯆꯥꯁꯤꯡꯒꯤ ꯄꯨꯟꯁꯤ ꯃꯔꯦꯜ ꯑꯗꯨꯕꯨ ꯀꯜꯂꯛꯄ ꯐꯥꯎꯔꯨꯗꯦ꯫ ꯂꯩꯁꯅꯥꯅ ꯈꯣꯡ ꯑꯗꯨꯗ ꯉꯥ ꯐꯥꯔꯤꯉꯩ ꯃꯇꯝ ꯑꯗꯨꯗ ꯈꯨꯜ ꯑꯗꯨꯒꯤ ꯂꯧꯌꯥꯝ ꯆꯥꯕ ꯃꯥꯡꯒꯣꯜꯖꯥꯎꯒꯤ ꯃꯆꯥꯅꯨꯄꯥ ꯑꯇꯦꯟꯗꯣ ꯂꯥꯛꯂꯝꯃꯤ꯫ ꯑꯇꯦꯟꯅ ꯂꯩꯁꯅꯥꯗ ꯑꯁꯨꯝꯅ ꯍꯥꯏꯔꯛꯏ, "ꯂꯩꯁꯅꯥ, ꯅꯪꯕꯨ ꯉꯥ ꯐꯥꯔꯝꯂꯤꯔꯣ?" ꯂꯩꯁꯅꯥꯗꯨ ꯃꯤ ꯑꯃꯅ ꯋꯥ ꯉꯥꯡꯂꯛꯄ ꯑꯗꯨꯗ ꯌꯦꯡꯊꯣꯛꯂꯨꯏ꯫ ꯑꯇꯦꯟ ꯑꯣꯏꯔꯝꯕ ꯑꯗꯨꯗ ꯃꯇꯣꯝꯇ ꯑꯁꯨꯝꯅ ꯍꯥꯏꯖꯩ, "ꯑꯁꯤꯒꯤ ꯑꯇꯦꯟ ꯍꯥꯏꯕ ꯃꯤ ꯃꯔꯨꯁꯦ ꯍꯦꯛꯇ ꯑꯣꯏꯔꯝꯕ꯫" ꯑꯇꯦꯟꯅ ꯑꯃꯨꯛ ꯍꯥꯏꯔꯛꯏ, "ꯀꯔꯤꯅꯣ ꯃꯤꯅ ꯋꯥ ꯍꯪꯂꯒ ꯈꯨꯝꯗꯈꯩ ꯃꯨꯔꯨꯝ ꯃꯨꯔꯨꯝ ꯁꯣꯜꯂꯤꯕ ꯑꯗꯨꯕꯣ?" ꯂꯩꯁꯅꯥꯅ, "ꯇꯥ ꯑꯇꯦꯟ, ꯑꯩ ꯈꯣꯡ ꯑꯁꯤꯗ ꯂꯧ ꯂꯤꯡꯂꯝꯃꯤꯅꯤ꯫" "ꯍꯦꯔꯥ ꯂꯩꯁꯅꯥ, ꯑꯩꯁꯤꯕꯨ ꯀꯔꯤꯃꯠꯇ ꯍꯦꯛ ꯈꯪꯗꯕꯗꯧꯅ ꯉꯥ ꯐꯥꯔꯤꯕ ꯑꯗꯨꯕꯨ ꯂꯧ ꯂꯤꯡꯂꯤꯅꯤ ꯀꯥꯏꯅꯒ ꯍꯦꯛꯇ ꯍꯥꯏꯖꯤꯜꯂꯦ ꯋꯥꯅꯤ꯫" ꯇꯥ ꯑꯇꯦꯟꯅ ꯉꯥ ꯐꯥꯔꯤꯕꯅꯤ ꯈꯪꯅ ꯈꯪꯅ ꯀꯔꯤ ꯇꯧꯔꯤꯕꯅꯣ ꯍꯪꯂꯕꯗꯤ ꯂꯧ ꯂꯤꯡꯂꯤꯕꯅꯤ ꯍꯥꯏꯕ ꯇꯥꯕ꯫ ꯂꯩꯁꯅꯥ, ꯅꯪꯅ ꯍꯥꯏꯔꯤꯕ ꯑꯗꯨꯕꯨꯗꯤ ꯆꯨꯝꯕ, ꯑꯗꯣ ꯁꯨꯝ ꯍꯪꯕꯅꯦꯕ꯫ ꯇꯥ ꯑꯇꯦꯟ, ꯑꯩ ꯉꯥꯁꯦ ꯉꯥꯏꯍꯥꯛꯇ ꯐꯥꯍꯧꯈꯤꯒꯦ, ꯂꯦꯡꯕꯤꯔꯣ꯫ ꯍꯦꯛꯇ ꯇꯥꯟꯕꯅꯤꯅꯦ, ꯑꯩꯈꯣꯏꯁꯨ ꯄꯥꯈꯪꯅꯤ, ꯉꯥꯏꯍꯥꯛꯇ ꯂꯩꯈꯤꯒꯦ ꯀꯩꯅꯣ꯫ ꯂꯩꯁꯅꯥꯗꯣ ꯍꯟꯗꯛꯇꯤ ꯈꯨꯝꯃꯛꯇ꯭ꯔꯦ꯫ ꯃꯥꯒꯤ ꯉꯥ ꯐꯥꯕꯗꯣ ꯇꯨꯃꯤꯟꯅ ꯑꯗꯨꯃꯛ ꯐꯥꯔꯤ꯫ ꯑꯇꯦꯟꯅ ꯑꯃꯨꯛ ꯍꯥꯏꯔꯛꯏ, "ꯂꯩꯁꯅꯥ, ꯅꯪꯅ ꯁꯨꯃꯥꯏꯅ ꯂꯝꯍꯥꯡ ꯇꯨꯝꯍꯥꯡꯁꯤꯗ ꯉꯥ ꯈꯔ ꯐꯥ, ꯊꯔꯣꯏ ꯈꯔ ꯈꯨꯟ ꯇꯧꯕꯁꯦ ꯑꯩ ꯅꯨꯡꯉꯥꯏꯇꯦ꯫ ꯑꯩꯈꯣꯏꯒꯤ ꯉꯥ ꯌꯣꯛꯄ ꯄꯨꯈ꯭ꯔꯤ ꯑꯗꯨꯗꯒꯤ ꯑꯣꯏꯅ ꯅꯪꯅ ꯐꯥꯅꯤꯡꯕ ꯉꯥꯗꯣ ꯑꯗꯨꯝ ꯐꯥꯔꯨ ꯂꯥꯎ꯫" "ꯇꯥ ꯑꯇꯦꯟ, ꯅꯪ ꯉꯥꯛꯇ ꯂꯩꯍꯧꯈꯣ, ꯑꯩ ꯈꯔ ꯍꯥꯜꯂꯝꯃꯒꯦ꯫" ꯑꯁꯤ ꯍꯥꯏꯔꯒ ꯂꯩꯁꯅꯥꯗꯣ ꯆꯠꯈꯤ꯫ ꯑꯇꯦꯟꯁꯨ ꯂꯩꯁꯅꯥꯕꯨ ꯇꯥꯟꯅꯒꯦ ꯇꯧꯏ꯫ "ꯑꯁ, ꯑꯩ ꯂꯩꯁꯅꯥ ꯇꯥꯟꯅꯕ ꯌꯥꯔꯣꯏ꯫ ꯉꯥꯒꯤ ꯄꯤꯖꯅꯕ ꯅꯥꯄꯤ ꯐꯥꯟꯕ ꯂꯥꯛꯂꯤꯕꯅꯤ꯫ ꯉꯥꯒꯤ ꯅꯥꯄꯤ ꯐꯥꯟꯗꯗꯨꯅ ꯌꯨꯝꯗ ꯍꯜꯂꯕꯗꯤ ꯑꯩꯈꯣꯏ ꯄꯥꯕꯅ ꯍꯣꯔꯦꯟꯗꯤ ꯃꯌꯥꯗꯣ ꯀꯣꯡꯒꯣꯟ ꯀꯥꯕ ꯃꯈꯩ ꯉꯥꯡꯒꯗꯧꯔꯤꯕꯅꯤ꯫ ꯉꯥꯒꯤ ꯅꯥꯄꯤ ꯑꯣꯏꯅ ꯐꯥꯜꯂꯨꯔꯒꯦꯗ꯫" ꯑꯇꯦꯟꯗꯣ ꯅꯥꯄꯤ ꯐꯥꯟꯐꯝ ꯑꯗꯨꯗ ꯆꯠꯈꯤ꯫ ꯂꯩꯁꯅꯥ ꯃꯌꯨꯝꯗ ꯌꯧꯔꯛꯂꯤ꯫ ꯃꯕꯣꯛꯅ ꯍꯥꯏꯔꯛꯏ, "ꯏꯁꯨ ꯍꯜꯂꯛꯑꯦꯗꯅ?" ꯂꯩꯁꯅꯥꯅ, "ꯑꯧ, ꯍꯜꯂꯛꯑꯦ ꯑꯕꯣꯛ꯫" "ꯏꯁꯨꯕꯨ ꯉꯥ ꯀꯌꯥꯝ ꯐꯥꯔꯛꯀꯦꯅꯦ?" "ꯉꯥ ꯌꯥꯝꯅ ꯐꯥꯔꯛꯇꯦꯗ ꯑꯕꯣꯛ꯫ ꯑꯋꯥꯡ ꯂꯩꯀꯥꯏꯒꯤ ꯈꯨꯔꯥ ꯃꯪꯒꯣꯟꯖꯥꯎꯒꯤ ꯃꯆꯥꯅꯨꯄꯥ ꯑꯇꯦꯟꯗꯣ, ꯃꯥ ꯂꯥꯛꯂꯒ ꯋꯥ ꯄꯉꯥꯡꯗ ꯉꯥꯡꯁꯤꯜꯂꯛꯄ, ꯑꯗꯨꯗ ꯇꯟꯗꯅ ꯀꯥꯔꯛꯂꯕꯅꯤ ꯏꯕꯣꯛ꯫" ꯃꯕꯣꯛꯅ, "ꯃꯪꯒꯣꯟꯖꯥꯎꯒꯤ ꯃꯆꯥꯅꯨꯄꯥ ꯍꯩꯅꯤꯡ ꯃꯔꯨꯃꯨꯛ ꯆꯥꯎꯕ ꯑꯇꯦꯟꯗꯨꯅ ꯏꯁꯨꯗ ꯌꯦꯠꯂꯤꯕꯁꯦ ꯀꯨꯏꯔꯕꯅꯤ꯫ ꯃꯥ ꯑꯩꯒ ꯊꯦꯡꯅꯕꯗ ꯅꯨꯡꯉꯥꯏꯗꯧꯔꯤꯕꯅꯤ꯫" ꯂꯩꯁꯅꯥ ꯅꯣꯛꯂꯒ ꯑꯁꯨꯝꯅ ꯍꯥꯏꯔꯛꯏ, "ꯑꯕꯣꯛ, ꯃꯤꯗ ꯑꯗꯨꯃꯥꯏꯅ ꯍꯥꯏꯕꯤꯒꯅꯨ꯫ ꯃꯤ ꯄꯤꯛꯅꯤꯡꯗꯅ ꯄꯤꯛꯄꯁꯨ ꯅꯠꯇꯕꯗꯨꯕꯣ, ꯃꯤꯅ ꯇꯥꯔꯗꯤ ꯅꯨꯡꯉꯥꯏꯔꯣꯏꯕ꯫" "ꯀꯔꯤꯒꯤ ꯅꯨꯡꯉꯥꯏꯇꯕꯅꯣꯗ? ꯃꯥꯅ ꯏꯁꯨꯗ ꯑꯗꯨꯝ ꯌꯦꯠꯄꯗꯨꯗꯤ ꯏꯁꯨꯕꯨ ꯅꯨꯡꯉꯥꯏꯕ꯭ꯔꯣꯕ?" ꯂꯩꯁꯅꯥꯅ, "ꯑꯗꯨꯕꯨꯗꯤ ꯅꯨꯡꯉꯥꯏꯇꯦ ꯑꯕꯣꯛ꯫" "ꯑꯗꯨꯅꯅꯦ ꯏꯕꯣꯛꯅ ꯍꯥꯏꯔꯤꯕꯁꯦ, ꯃꯤꯅ ꯎꯁꯤꯠꯇꯕ ꯍꯧꯔꯛꯂꯗꯤ ꯎꯁꯤꯠꯇꯕꯒꯤ ꯊꯕꯛ ꯇꯧꯒꯗꯕꯅꯤ, ꯈꯪꯂꯕ?" "ꯍꯣ, ꯑꯩꯒꯤ ꯏꯕꯣꯛ ꯅꯨꯡꯁꯤꯕꯤ, ꯌꯥꯔꯦ ꯇꯣꯛꯂꯣ, ꯁꯥꯎꯔꯅꯣꯕ꯫" ꯃꯕꯣꯛ ꯃꯁꯨ ꯑꯅꯤꯗꯣ ꯋꯥꯔꯤ ꯁꯥ ꯁꯥꯗꯨꯅ ꯏꯃꯨꯡꯗ ꯆꯪꯈ꯭ꯔꯦ꯫ ꯃꯊꯪꯒꯤ ꯅꯨꯃꯤꯠꯀꯤ ꯑꯌꯨꯛ ꯑꯉꯟꯕ ꯑꯗꯨꯗ ꯊꯧꯕꯗꯣ ꯃꯐꯤ ꯂꯣꯏꯁꯤꯟꯗꯨꯅ ꯊꯣꯔꯛꯂꯝꯃꯤ꯫ ꯃꯄꯥꯅ ꯑꯁꯨꯝꯅ ꯍꯥꯏꯔꯛꯏ, "ꯏꯆꯥꯕꯨ ꯑꯌꯨꯛ ꯑꯉꯟꯕ ꯑꯁꯤꯗ ꯀꯗꯥꯏꯗ ꯆꯠꯀꯗꯧꯔꯤꯕꯅꯣ?" ꯊꯧꯕꯅ ꯈꯨꯝꯂꯛꯏ, "ꯄꯥꯕ, ꯉꯔꯥꯡꯗꯣ ꯈꯨꯔꯥ ꯆꯥꯎꯕꯜ ꯂꯥꯛꯂꯒ ꯃꯥꯒꯤ ꯉꯥ ꯈꯔ ꯐꯥꯃꯤꯟꯅꯁꯤ ꯍꯥꯏꯔꯝꯕꯅꯤ, ꯑꯗꯨ ꯆꯠꯂꯨꯒꯦ ꯇꯧꯕꯅꯤ꯫" ꯃꯄꯥ ꯆꯥꯎꯔꯦꯜꯅ ꯑꯃꯨꯛ ꯍꯥꯏꯔꯛꯏ, "ꯐꯔꯦ, ꯐꯔꯦ, ꯆꯠꯂꯨꯔꯣ꯫ ꯑꯗꯣ ꯉꯔꯥꯡꯒꯤ ꯏꯆꯥꯅ ꯊꯣꯡꯕ ꯆꯥꯛ ꯑꯦꯟꯁꯥꯡꯗꯣ ꯆꯥꯕ ꯌꯥꯗꯦ꯫ ꯆꯥꯛ ꯑꯦꯟꯁꯥꯡ ꯊꯣꯡꯕꯤ ꯍꯩꯕꯤ ꯏꯃꯧ ꯑꯃ ꯊꯨꯅ ꯄꯨꯁꯤꯜꯂꯛꯅꯕ ꯇꯧꯀꯣ꯫" ꯊꯧꯕꯅ ꯑꯃꯨꯛ ꯍꯥꯏꯔꯛꯏ, "ꯄꯥꯕ, ꯑꯩꯅ ꯆꯠꯂꯤꯕꯁꯦ ꯉꯥ ꯐꯥꯕꯅꯤ, ꯉꯥ ꯑꯣꯏꯅ ꯄꯨꯔꯛꯀꯦ꯫" "ꯉꯥꯗꯨꯁꯨ ꯄꯨꯔꯛꯎ, ꯑꯗꯨꯒ ꯉꯥꯗꯣ ꯊꯣꯡꯅꯕ ꯏꯃꯧꯗꯨꯒ ꯄꯨꯔꯛꯑꯣ ꯍꯥꯏꯕꯅꯦ꯫" "ꯑꯩ ꯆꯠꯂꯦ ꯄꯥꯕ꯫" "ꯍꯥꯏ ꯍꯥꯏ, ꯏꯄꯥꯅ ꯍꯥꯏꯕꯗꯣ ꯀꯥꯎꯅꯤꯀꯣ, ꯏꯃꯧ ꯄꯨꯔꯛꯑꯣ ꯍꯥꯏꯕꯗꯣ, ꯅꯠꯇ꯭ꯔꯕꯗꯤ ꯍꯣꯔꯦꯟ ꯍꯜꯂꯛꯂꯒ ꯆꯥꯛ ꯊꯣꯡꯖꯅꯤ꯫" "ꯄꯥꯕꯅ ꯑꯣꯏꯅ ꯊꯣꯡꯗꯣꯛꯂꯝꯃꯣ ꯆꯥꯛꯇꯣ꯫" ꯆꯥꯎꯔꯦꯜ ꯅꯣꯛꯇꯨꯅ ꯂꯩꯍꯧꯏ꯫ ꯊꯧꯕꯁꯨ ꯆꯥꯎꯚꯜꯒꯤ ꯃꯌꯨꯝ ꯇꯝꯅ ꯂꯥꯛꯂꯝꯃꯤ꯫ ꯊꯧꯕ ꯂꯝꯕꯤ ꯆꯠꯅ ꯆꯠꯅ ꯑꯁꯨꯝꯅ ꯍꯥꯏꯖꯩ, "ꯍꯥꯏꯁꯨ ꯍꯥꯏꯕꯅꯤ, ꯑꯩꯁꯦ ꯌꯨꯝꯒꯤ ꯈꯜꯂꯤꯉꯩ ꯅꯨꯄꯤ ꯊꯤꯕꯒ ꯃꯇꯝ ꯍꯦꯟꯈꯤꯕ ꯇꯥꯔꯦ꯫" ꯑꯁꯤ ꯍꯥꯏꯗꯨꯅ ꯂꯥꯛꯄꯅ ꯊꯧꯕ ꯆꯥꯎꯚꯜꯒꯤ ꯃꯌꯨꯝ ꯌꯧꯔꯝꯃꯤ꯫ ꯊꯧꯕꯅ, "ꯍꯣ, ꯈꯨꯔꯥ ꯆꯥꯎꯚꯜ, ꯈꯨꯔꯥ ꯆꯥꯎꯚꯜ ꯂꯩꯇꯕ꯭ꯔꯣ?" ꯀꯧꯔꯤꯕ ꯑꯗꯨ ꯇꯥꯔꯗꯨꯅ ꯆꯥꯎꯚꯜ ꯑꯗꯣ ꯌꯨꯝꯒꯤ ꯌꯦꯅꯈꯥꯔꯣꯝꯗꯒꯤ ꯍꯥꯕꯥ ꯄꯥꯏꯗꯨꯅ ꯊꯣꯔꯛꯏ꯫ ꯆꯥꯎꯚꯜꯅ, "ꯊꯧꯕ, ꯅꯪ ꯂꯥꯛꯂꯕ꯭ꯔꯣ?" "ꯍꯣꯏ ꯈꯨꯔꯥ꯫" "ꯂꯥꯛꯑꯣ, ꯂꯥꯛꯑꯣ, ꯃꯅꯤꯡꯗ ꯁꯥꯃꯨꯁꯨ ꯂꯥꯛꯇꯨꯅ ꯂꯩꯍꯧꯔꯕꯅꯤ꯫" ꯊꯧꯕ ꯑꯃꯗꯤ ꯆꯥꯎꯚꯜ ꯃꯅꯤꯡꯂꯣꯝꯗ ꯂꯥꯛꯂꯝꯃꯤ꯫ ꯁꯥꯃꯨꯅ, "ꯊꯧꯕ, ꯅꯪꯁꯨ ꯂꯥꯛꯂꯦꯗꯅ?" ꯊꯧꯕꯅ, "ꯍꯣꯏ ꯇꯥ ꯁꯥꯃꯨ꯫" ꯃꯈꯣꯏ ꯑꯍꯨꯝ ꯆꯪꯗꯨꯅ ꯄꯨꯈ꯭ꯔꯤꯗ ꯂꯩꯔꯤꯕ ꯉꯥꯁꯤꯡ ꯑꯗꯨꯕꯨ ꯍꯥꯕꯥ ꯑꯗꯨ ꯇꯧꯗꯨꯅ ꯉꯥ ꯈꯣꯜꯂꯝꯃꯤ꯫ ꯉꯥꯁꯨ ꯐꯅ ꯌꯥꯝꯅ ꯐꯥꯔꯝꯃꯤ꯫ ꯁꯥꯃꯨꯅ ꯍꯥꯏꯔꯛꯏ, "ꯈꯨꯔꯥ ꯆꯥꯎꯚꯜ, ꯉꯥꯏꯍꯥꯛꯇ ꯄꯣꯊꯥꯈꯤꯁꯤ, ꯏꯪꯕꯅꯁꯨ ꯌꯥꯗ꯭ꯔꯦ꯫" ꯆꯥꯎꯚꯜꯅ, "ꯍꯣꯏ, ꯍꯣꯏ, ꯉꯥꯏꯍꯥꯛ ꯄꯣꯊꯥꯈꯤꯁꯤ꯫ ꯍꯥꯕꯥ ꯃꯆꯤꯟꯗꯣ ꯆꯝꯄ꯭ꯔꯥ ꯄꯥꯝꯕꯤ ꯑꯗꯨꯗ ꯀꯤꯁꯤꯜꯂꯝꯃꯨ꯫" "ꯍꯣꯏ ꯈꯨꯔꯥ꯫" ꯉꯥ ꯐꯥꯔꯤꯕ ꯃꯈꯣꯏ ꯑꯍꯨꯝ ꯑꯗꯣ ꯃꯊꯛꯇ ꯀꯥꯈꯠꯂꯛꯂꯒ ꯐꯝꯂꯤ꯫ ꯊꯧꯕꯅ ꯑꯁꯨꯝꯅ ꯍꯥꯏꯔꯛꯏ, "ꯈꯨꯔꯥ, ꯉꯥꯁꯤꯗꯤ ꯐꯖꯔꯦ, ꯌꯦꯡꯕ ꯅꯨꯡꯉꯥꯏꯔꯦ, ꯃꯤꯅ ꯇꯥꯞ ꯇꯥꯞ ꯂꯥꯛꯅꯈ꯭ꯔꯅꯤ꯫" ꯆꯥꯎꯚꯜꯅ ꯍꯥꯏꯔꯛꯏ, "ꯁꯤ ꯐꯥꯎꯕ ꯐꯥꯒꯗꯕ ꯃꯇꯝ ꯋꯥꯠꯂꯤꯕꯅꯤ꯫ ꯉꯥ ꯃꯆꯥ ꯑꯅꯧꯕ ꯑꯣꯏꯅ ꯈꯔ ꯊꯥꯗꯔꯒꯦꯅ ꯐꯥꯗꯣꯛꯂꯕꯅꯤ꯫" ꯁꯥꯃꯨꯅ ꯍꯥꯏꯔꯛꯏ, "ꯈꯨꯔꯥ, ꯏꯪꯕꯁꯦ ꯁꯥꯒꯠꯅꯕ ꯕꯤꯔꯤ ꯃꯆꯩ ꯑꯃꯠꯇ ꯊꯛꯁꯤꯗꯅ꯫" "ꯏꯍꯦ, ꯑꯩꯗꯤ ꯏꯀꯥꯎꯕꯨ ꯀꯥꯎꯔꯨꯔꯦ꯫ ꯂꯩꯔꯝꯃꯨ, ꯑꯩ ꯕꯤꯔꯤ ꯂꯧꯊꯣꯛꯂꯨꯈꯤꯒꯦ꯫" ꯆꯥꯎꯚꯜꯗꯣ ꯕꯤꯔꯤ ꯂꯧꯕ ꯆꯪꯈꯤ꯫ ꯁꯥꯃꯨꯅ ꯊꯧꯕꯗ ꯑꯁꯨꯝꯅ ꯍꯥꯏꯔꯛꯏ, "ꯊꯧꯕ, ꯅꯪꯕꯨ ꯅꯨꯄꯤ ꯊꯤꯖꯤꯟꯅꯕ ꯇꯧꯔꯣꯗꯅ, ꯃꯇꯝ ꯍꯦꯟꯈꯤꯕ ꯇꯥꯔꯦꯅꯦ꯫" ꯊꯧꯕꯅ ꯈꯨꯝꯂꯛꯏ, "ꯇꯥ ꯁꯥꯃꯨ, ꯏꯃꯨꯡꯒꯤ ꯑꯣꯏꯔꯤꯕ ꯐꯤꯕꯝ ꯑꯁꯤꯗ ꯅꯨꯄꯤ ꯊꯤꯗꯧꯒ ꯇꯜꯂꯦꯗ꯫ ꯏꯁꯥ ꯐꯥꯎꯕ ꯄꯨꯛ ꯊꯟꯅ ꯆꯥꯕ ꯐꯪꯗ꯭ꯔꯤ꯫ ꯃꯤꯒꯤ ꯃꯆꯥꯗꯣ ꯂꯥꯛꯂꯒ ꯋꯥꯅꯕꯅꯤ꯫" "ꯍꯦꯔꯥ ꯏꯕꯣ, ꯅꯪꯅ ꯄꯥꯈꯪ ꯑꯣꯏꯔꯛꯂꯤꯕꯁꯤ ꯐꯅꯁꯨ ꯀꯨꯏꯔꯦ, ꯊꯕꯛ ꯁꯨꯕꯁꯨ ꯂꯦꯞꯇꯦ, ꯁꯦꯜ ꯄꯥꯏꯗꯦꯅ ꯇꯧꯔꯤ꯫ ꯀꯔꯝꯕ ꯃꯇꯝꯗꯅꯣ ꯅꯪꯅ ꯁꯦꯜ ꯄꯥꯏꯔꯛꯀꯗꯧꯔꯤꯕꯁꯤꯕꯣ?" "ꯑꯩꯁꯨ ꯈꯜꯂꯤꯕꯅꯤ ꯇꯥ ꯁꯥꯃꯨ, ꯐꯅ ꯀꯨꯏꯔꯦ ꯑꯩꯅ ꯁꯦꯟ ꯇꯥꯜꯂꯤꯕꯁꯦ꯫ ꯑꯗꯣ ꯏꯃꯨꯡꯒꯤ ꯐꯤꯕꯝꯗꯤ ꯐꯒꯠꯄ ꯍꯥꯏꯕꯗꯣ ꯑꯣꯏꯗꯦ꯫ ꯍꯥꯟꯅꯒꯤ ꯍꯥꯟꯅ ꯍꯥꯃꯨ ꯍꯥꯃꯨ ꯍꯥꯏꯗꯨꯅꯤ꯫" ꯃꯇꯥꯡ ꯑꯗꯨꯗ ꯆꯥꯎꯚꯜꯁꯨ ꯕꯤꯔꯤ ꯄꯨꯗꯨꯅ ꯂꯥꯛꯏ꯫ "ꯁꯥꯃꯨ, ꯁꯦ, ꯕꯤꯔꯤꯁꯤꯗ ꯂꯩꯔꯦ꯫" ꯁꯥꯃꯨꯁꯨ ꯕꯤꯔꯤ ꯑꯗꯣ ꯃꯆꯩ ꯑꯃ ꯂꯧꯔꯒ ꯆꯝꯈꯠꯂꯤ꯫ ꯑꯃꯨꯛ ꯑꯅꯤꯔꯛ ꯆꯤꯡꯂꯒ ꯑꯁꯨꯝꯅ ꯍꯥꯏꯔꯛꯏ, "ꯊꯧꯕ, ꯀꯥꯟꯅꯗꯦ, ꯀꯥꯟꯅꯗꯦ꯫ ꯅꯨꯄꯤ ꯍꯥꯟꯅ ꯊꯤꯅꯕ ꯇꯧꯁꯤ꯫ ꯁꯦꯜꯗꯨꯗꯤ ꯑꯗꯨꯝ ꯇꯥꯟꯕ ꯌꯥꯏ꯫ ꯇꯨꯡꯒꯤꯁꯨ ꯈꯔ ꯈꯜꯂꯨꯀꯣ꯫" ꯆꯥꯎꯕꯜꯁꯨ ꯍꯥꯏꯔꯛꯏ, "ꯊꯧꯕ, ꯁꯥꯃꯨꯅ ꯍꯥꯏꯔꯤꯕꯁꯦ ꯑꯆꯨꯝꯕꯅꯤ꯫ ꯅꯆꯥ ꯅꯁꯨ ꯁꯦꯝꯕꯒꯤ ꯃꯇꯝ ꯑꯃꯨꯛ ꯍꯦꯟꯗꯣꯛꯈꯤꯅꯤ꯫ ꯅꯪ ꯈꯨꯔꯥꯅ ꯁꯦꯜꯒꯤ ꯈꯜꯂꯤꯉꯩ ꯌꯨꯝꯁꯨ ꯊꯦꯡꯅ ꯄꯥꯜꯂꯦ꯫ ꯁꯦꯟ ꯄꯥꯏꯕ꯭ꯔꯥ ꯍꯥꯏꯕꯁꯨ ꯄꯥꯏꯗꯦ꯫ ꯍꯅꯨꯔꯝꯗꯥꯏ ꯑꯁꯤꯗ ꯏꯆꯥ ꯑꯄꯤꯛꯄꯁꯤꯡꯁꯦ ꯁꯦꯝꯂꯤꯕ ꯑꯁꯤꯅꯤ꯫" ꯊꯧꯕꯅ ꯑꯁꯨꯝꯅ ꯍꯥꯏꯔꯛꯏ, "ꯅꯨꯄꯤ ꯊꯤꯕꯗꯣ ꯂꯥꯏꯔꯤ, ꯊꯤꯅꯕ ꯅꯨꯄꯤꯕꯨ ꯑꯃꯠꯇ ꯂꯩꯇ꯭ꯔꯤꯗ꯫" ꯁꯥꯃꯨꯅ ꯑꯃꯨꯛ ꯍꯥꯏꯔꯛꯏ, "ꯀꯔꯤꯒꯤ ꯅꯨꯄꯤ ꯂꯩꯔꯣꯏꯗꯧꯔꯤꯕꯅꯣ? ꯍꯣꯔꯦꯟꯗꯣ ꯑꯩꯒꯤꯗ ꯂꯥꯛꯎ, ꯑꯗꯨꯒ ꯏꯕꯥꯅꯤ ꯅꯨꯄꯤ ꯊꯤꯕ ꯆꯠꯂꯨꯁꯤ꯫" ꯆꯥꯎꯕꯜꯅ, "ꯅꯨꯄꯤꯒꯤ ꯋꯥꯔꯤꯁꯨ ꯅꯨꯡꯉꯥꯏꯔꯤ, ꯂꯦꯝꯍꯧꯔꯤꯕ ꯉꯥꯁꯤꯡꯁꯦ ꯑꯃꯨꯛꯇ ꯐꯥꯅꯕ ꯇꯧꯁꯤ꯫" ꯁꯥꯃꯨꯅ, "ꯈꯨꯔꯥ, ꯕꯤꯔꯤ ꯃꯆꯩꯁꯦ ꯁꯤ ꯐꯥꯎꯕ ꯂꯣꯏꯗ꯭ꯔꯤ, ꯐꯥꯒꯗꯕ ꯂꯩꯔꯁꯤꯗ꯫" "ꯍꯣꯏ, ꯍꯣꯏ, ꯕꯤꯔꯤꯗꯣ ꯍꯥꯟꯅ ꯊꯛꯄ ꯂꯣꯏꯁꯤꯜꯂꯣ꯫" ꯁꯥꯃꯨꯁꯨ ꯕꯤꯔꯤ ꯑꯗꯣ ꯊꯛꯄꯗꯨ ꯂꯣꯏꯔꯦ꯫ ꯃꯈꯣꯏ ꯑꯍꯨꯝꯗꯣ ꯂꯦꯝꯍꯧꯔꯤꯕ ꯉꯥꯁꯤꯡꯗꯣ ꯑꯃꯨꯛ ꯂꯣꯏꯅ ꯐꯥꯗꯣꯛꯂꯝꯃꯤ꯫ ꯉꯥ ꯐꯥꯕ ꯂꯣꯏꯔꯗꯨꯅ ꯁꯥꯃꯨ ꯑꯃꯗꯤ ꯊꯧꯕꯗꯣ ꯐꯖꯔꯕ ꯉꯥ ꯑꯅꯤ ꯑꯍꯨꯝ ꯌꯥꯟꯗꯨꯅ ꯊꯣꯛꯂꯛꯂꯝꯃꯤ꯫ ꯁꯥꯃꯨꯅ, "ꯊꯧꯕ, ꯑꯩꯅ ꯍꯥꯏꯕꯗꯣ, ꯍꯣꯔꯦꯟ ꯑꯩꯈꯣꯏꯗ ꯉꯥꯏꯍꯥꯛ ꯀꯣꯏꯊꯣꯔꯛꯎ, ꯑꯗꯨꯒ ꯅꯪꯒꯤ ꯅꯨꯄꯤ ꯊꯤꯕ ꯆꯠꯂꯨꯁꯤ꯫" ꯊꯧꯕꯅ, "ꯍꯣꯏ ꯇꯥ ꯁꯥꯃꯨ, ꯑꯩ ꯁꯣꯏꯗꯅ ꯂꯥꯛꯀꯦ꯫" ꯑꯁꯤ ꯍꯥꯏꯔꯝꯂꯒ ꯑꯅꯤꯗꯣ ꯃꯥꯒꯤ ꯃꯥꯒꯤ ꯃꯌꯨꯝꯂꯣꯝꯗ ꯆꯠꯅꯈꯤ꯫ ꯊꯧꯕ ꯃꯌꯨꯝꯗ ꯍꯜꯂꯛꯂꯦ꯫ ꯃꯄꯥꯒ ꯃꯃꯥꯒꯗꯣ ꯃꯥꯡꯒꯣꯟꯗ ꯐꯝꯗꯨꯅ ꯂꯩꯔꯝꯃꯤ꯫ ꯃꯄꯥ ꯆꯥꯎꯔꯦꯜꯅ ꯑꯁꯨꯝꯅ ꯍꯥꯏꯔꯛꯏ, "ꯀꯗꯥꯏꯅꯣ ꯏꯃꯧꯗꯤ? ꯏꯃꯧ ꯄꯨꯔꯛꯇ꯭ꯔꯕ꯭ꯔꯣ?" ꯃꯃꯥ ꯊꯕꯥꯅ ꯑꯁꯨꯝꯅ ꯍꯥꯏꯔꯛꯏ, "ꯃꯈꯣꯏ ꯃꯄꯥꯁꯨ ꯏꯆꯥꯁꯦ ꯋꯥꯅ ꯍꯜꯂꯛꯄꯗ ꯉꯥꯏꯔꯤꯕ ꯑꯁꯤꯗ ꯑꯃꯨꯛ ꯍꯧꯖꯤꯜꯂꯦ꯫" ꯊꯧꯕꯅ ꯍꯥꯏꯔꯛꯏ, "ꯄꯥꯕ, ꯍꯣꯔꯦꯟ ꯅꯨꯡꯊꯤꯟꯗꯣ ꯍꯤꯡꯈꯣꯜꯒꯤ ꯏꯟꯁꯥꯡ ꯅꯥꯄꯤꯁꯤꯡꯁꯦ ꯏꯁꯤꯡ ꯈꯔ ꯆꯥꯏꯕꯤꯔꯝꯃꯨ꯫ ꯅꯆꯥ ꯄꯥꯕꯅ ꯄꯨꯔꯛꯎ ꯍꯥꯏꯕ ꯅꯃꯧꯗꯣ ꯊꯤꯕ ꯆꯠꯂꯨꯗꯣꯏꯅꯤ꯫" ꯃꯄꯥ ꯆꯥꯎꯔꯦꯜꯅ, "ꯍꯩ, ꯅꯪꯅ ꯍꯥꯏꯔꯤꯕ ꯑꯗꯨꯕꯨ ꯁꯦꯡꯂꯕ꯭ꯔꯣ? ꯅꯠꯇ꯭ꯔꯒ ꯋꯥ ꯃꯈꯥ ꯇꯥꯔꯛꯇꯅꯕ ꯍꯥꯏꯖꯤꯜꯂꯤꯕ꯭ꯔꯣꯕ?" "ꯄꯥꯕ, ꯍꯣꯔꯦꯟꯗꯣ ꯇꯥ ꯁꯥꯃꯨꯒ ꯅꯃꯧ ꯊꯤꯕ ꯆꯠꯂꯨꯁꯤ ꯍꯥꯏꯅꯈ꯭ꯔꯦ꯫" "ꯍꯩ, ꯃꯥꯒꯤ ꯁꯥꯃꯨꯗꯨ ꯌꯥꯎꯔꯕꯗꯤ ꯁꯣꯏꯒꯗꯕ ꯃꯥꯟꯗ꯭ꯔꯦꯅꯦꯍꯦ ꯃꯃꯥ꯫" ꯃꯃꯥꯅ, "ꯆꯠꯂꯣ, ꯆꯠꯂꯣ, ꯏꯔꯨ ꯂꯨꯊꯣꯛꯂꯨꯔꯣ, ꯏꯃꯥ ꯆꯥꯛ ꯊꯥꯡꯗꯣꯛꯂꯝꯂꯒꯦ꯫" ꯊꯧꯕ ꯏꯔꯨꯕ ꯂꯣꯏꯔꯒ ꯆꯥꯛ ꯆꯥꯊꯣꯛꯂꯦ꯫ ꯅꯨꯃꯤꯠ ꯈꯔ ꯅꯦꯝꯊꯔꯛꯄ ꯃꯇꯝ ꯑꯗꯨꯗ ꯁꯥꯃꯨꯒꯤ ꯃꯅꯥꯛꯇ ꯆꯠꯅꯕ ꯊꯣꯔꯛꯏ꯫ "ꯄꯥꯕ, ꯏꯃꯥ, ꯅꯆꯥ ꯆꯠꯂꯨꯈꯤꯒꯦ꯫" ꯃꯃꯥ ꯊꯕꯥꯅ, "ꯆꯠꯂꯨꯔꯣ, ꯆꯠꯂꯨꯔꯣ꯫" ꯃꯄꯥ ꯆꯥꯎꯔꯦꯜꯅ ꯑꯁꯨꯝꯅ ꯑꯃꯨꯛ ꯍꯥꯏꯔꯛꯏ, "ꯏꯄꯥꯒꯤ ꯊꯧꯕ, ꯏꯃꯧꯗꯣ ꯃꯁꯛ ꯃꯇꯧ ꯐꯖꯕ ꯑꯣꯏꯅ ꯊꯤꯌꯨꯀꯣ꯫" ꯊꯧꯕ ꯆꯠꯈ꯭ꯔꯦ꯫ ꯆꯥꯎꯔꯦꯜꯅ ꯃꯥꯒꯤ ꯅꯨꯄꯤꯗ ꯑꯁꯨꯝꯅ ꯍꯥꯏꯔꯛꯏ, "ꯍꯩ ꯃꯃꯥ, ꯅꯆꯥꯅꯨꯄꯥ ꯑꯁꯦ ꯑꯩꯅ ꯃꯧ ꯄꯨꯔꯛꯎꯅ ꯍꯥꯏꯃꯟꯕ ꯑꯁꯤꯗ ꯇꯁꯦꯡꯅ ꯄꯨꯁꯤꯜꯂꯛꯀꯗꯧꯔꯦꯅꯦ꯫" ꯊꯕꯥꯅ ꯑꯃꯨꯛ ꯍꯥꯏꯔꯛꯏ, "ꯏꯃꯧꯗꯣ ꯈꯔ ꯊꯨꯅ ꯄꯨꯁꯤꯜꯂꯛꯂꯕꯗꯤ ꯅꯨꯡꯉꯥꯏꯈ꯭ꯔꯅꯤꯗ꯫" "ꯑꯣ, ꯋꯥꯔꯨꯔꯅꯨ, ꯈꯔ ꯂꯩꯔꯒ ꯃꯔꯟ ꯅꯥꯏꯅ ꯄꯨꯁꯤꯟꯖꯔꯛꯂꯅꯤ꯫" ꯊꯧꯕꯗꯣ ꯁꯥꯃꯨꯒꯤ ꯃꯌꯨꯝꯗ ꯌꯧꯔꯛꯂꯝꯃꯤ꯫ ꯁꯥꯃꯨꯁꯨ ꯂꯣꯏꯁꯤꯟꯗꯨꯅ ꯂꯩꯔꯝꯃꯤ꯫ ꯁꯥꯃꯨꯅ, "ꯊꯧꯕ, ꯅꯪ ꯂꯥꯛꯂꯦꯗꯅ, ꯑꯩꯁꯨ ꯉꯁꯥꯏꯅ ꯂꯣꯏꯁꯤꯟꯗꯨꯅ ꯂꯩꯔꯕꯅꯤ, ꯆꯠꯂꯁꯤ꯫" ꯊꯧꯕꯅ, "ꯇꯥ ꯁꯥꯃꯨ, ꯑꯩꯈꯣꯏ ꯑꯅꯤꯅ ꯆꯠꯇꯣꯏꯁꯤꯕꯨ ꯀꯗꯥꯏꯋꯥꯏꯗꯅꯣ?" "ꯃꯈꯥꯔꯣꯝꯗꯅꯤ, ꯂꯥꯛꯇ ꯂꯥꯛꯎ꯫" ꯑꯅꯤꯗꯣ ꯃꯈꯥ ꯃꯥꯏꯀꯩꯔꯣꯝ ꯐꯅ ꯁꯥꯡꯅ ꯂꯥꯛꯂꯦ꯫ ꯆꯠꯅ ꯆꯠꯅ ꯊꯧꯕꯅ ꯍꯥꯏꯔꯛꯏ, "ꯇꯥ ꯁꯥꯃꯨ, ꯅꯨꯄꯤ ꯌꯦꯡꯂꯨꯁꯤ ꯍꯥꯏꯔꯒ ꯉꯁꯥꯏꯗꯒꯤ ꯃꯈꯥꯔꯣꯝ ꯑꯁꯤꯗ ꯂꯥꯛꯂꯤꯕꯁꯤꯕꯨ ꯌꯧꯒꯗꯕ ꯀꯌꯥꯝ ꯋꯥꯠꯂꯤꯒꯦ?" ꯁꯥꯃꯨꯅ ꯈꯨꯝꯂꯛꯏ, "ꯇꯨ, ꯁꯤꯗ ꯂꯩꯔꯤꯕ ꯊꯣꯡꯒꯥꯜ ꯑꯁꯤꯗꯅꯤ꯫" ꯁꯥꯃꯨꯒ ꯊꯧꯕꯒꯗꯣ ꯊꯣꯡꯒꯥꯜ ꯑꯗꯨꯗ ꯆꯪꯂꯛꯏ꯫ ꯁꯥꯃꯨꯅ, "ꯍꯣꯏ ꯏꯕꯣꯛ, ꯏꯕꯣꯛ ꯂꯩꯇꯕ꯭ꯔꯣ?" ꯍꯅꯨꯕꯤ ꯄꯦꯆꯥꯇꯣꯟ ꯃꯄꯥꯟ ꯊꯣꯛꯂꯛꯏ꯫ "ꯍꯩꯃꯥ, ꯁꯥꯃꯨ ꯅꯪ ꯑꯣꯏꯔꯦ?" "ꯁꯥꯃꯨ, ꯅꯪꯅ ꯂꯥꯛꯄꯕꯨ ꯀꯔꯤ ꯂꯩꯔꯒꯦ?" ꯁꯥꯃꯨꯅ ꯑꯁꯨꯝꯅ ꯈꯨꯝꯃꯤ, "ꯑꯕꯣꯛꯅ ꯑꯩꯉꯣꯟꯗ ꯑꯩꯈꯣꯏ ꯂꯩꯁꯅꯥꯒꯤ ꯅꯨꯄꯥ ꯑꯐꯕ ꯑꯃꯠꯇ ꯊꯤꯔꯛꯑꯣ ꯍꯥꯏꯕꯗꯣ, ꯑꯗꯨꯒꯤ ꯂꯥꯛꯂꯤꯕꯅꯤ꯫" ꯍꯅꯨꯕꯤ ꯄꯦꯆꯥꯇꯣꯟꯅ, "ꯅꯪꯒ ꯂꯥꯛꯃꯤꯟꯅꯔꯤꯕ ꯅꯨꯄꯥ ꯑꯁꯤ ꯑꯣꯏꯒꯗꯧꯔꯤꯕ꯭ꯔꯣ?" "ꯃꯥꯅꯦ ꯏꯕꯣꯛ, ꯃꯕꯨꯛ ꯃꯄꯥꯎ ꯐꯈ꯭ꯔꯕ, ꯁꯨꯕ ꯅꯣꯝꯕ ꯌꯥꯝꯅ ꯀꯟꯈ꯭ꯔꯕ ꯏꯅꯥꯎꯅꯤ꯫ ꯑꯩꯅ ꯃꯁꯛ ꯃꯨꯟꯅ ꯈꯪꯕ ꯏꯅꯥꯎꯅꯤ ꯏꯕꯣꯛ꯫" "ꯍꯣꯏꯗ, ꯍꯣꯏꯗ, ꯅꯪꯅ ꯐꯔꯦ ꯍꯥꯏꯔꯗꯤ ꯆꯨꯝꯂꯝꯂꯅꯤ꯫" ꯍꯅꯨꯕꯤ ꯄꯦꯆꯥꯇꯣꯟꯅ ꯊꯧꯕꯗ ꯑꯁꯨꯝꯅ ꯍꯪꯂꯛꯏ, "ꯏꯁꯨꯗꯤ ꯅꯃꯤꯡꯅ ꯀꯔꯤ ꯀꯧꯕ? ꯑꯍꯜ ꯂꯃꯟꯗꯤ ꯁꯨꯅ ꯂꯩꯔꯤꯕ ꯅꯠꯇ꯭ꯔꯣ?" ꯊꯧꯕꯅ ꯈꯨꯝꯃꯤ, "ꯏꯕꯣꯛ, ꯅꯁꯨꯒꯤ ꯃꯤꯡꯗꯤ ꯊꯧꯕ ꯀꯧꯏ꯫ ꯏꯃꯥ ꯄꯥꯕꯁꯨ ꯂꯣꯏꯅ ꯂꯩꯔꯤ꯫" ꯍꯅꯨꯕꯤ ꯄꯦꯆꯥꯇꯣꯟꯅ, "ꯏꯁꯨꯗꯤ ꯁꯛꯀ ꯃꯤꯡꯒꯕꯨ ꯑꯣꯟꯊꯣꯛꯅ ꯆꯥꯟꯅꯈ꯭ꯔꯦꯗ꯫ ꯏꯁꯨꯕꯨ ꯀꯔꯤ ꯀꯔꯤ ꯍꯣꯠꯅꯔꯤꯕ?" "ꯏꯕꯣꯛ, ꯑꯩ ꯏꯪꯈꯣꯜ ꯀꯣꯏꯖꯔꯤ꯫ ꯃꯅꯥ ꯃꯁꯤꯡ ꯈꯔ ꯌꯨꯝꯗ ꯊꯥꯖꯔꯤ꯫" ꯁꯥꯃꯨꯅ ꯑꯃꯨꯛ ꯍꯪꯂꯛꯏ, "ꯏꯕꯣꯛ, ꯑꯩꯈꯣꯏꯒꯤ ꯂꯩꯁꯅꯥꯕꯨ ꯂꯩꯇꯕ꯭ꯔꯣ? ꯀꯗꯥꯏꯗ ꯆꯠꯈꯤꯒꯦ?" "ꯏꯁꯤꯡ ꯁꯣꯛꯄ ꯆꯠꯈꯤꯕꯅꯤ ꯅꯆꯟꯅꯨꯄꯤꯗꯣ, ꯍꯜꯂꯛꯑꯅꯤ, ꯍꯜꯂꯛꯑꯅꯤ꯫" ꯑꯁꯨꯝꯅ ꯉꯥꯡꯅꯔꯤꯉꯩ ꯂꯩꯁꯅꯥꯗꯣ ꯏꯁꯤꯡ ꯄꯨꯜ ꯑꯊꯟꯕ ꯑꯃ ꯄꯨꯔꯗꯨꯅ ꯆꯪꯂꯛꯏ꯫ ꯊꯧꯕ ꯑꯃꯗꯤ ꯂꯩꯁꯅꯥ ꯑꯅꯤꯗꯣ ꯃꯤꯠꯆꯥꯟꯅꯩ꯫ ꯃꯇꯝ ꯀꯨꯏꯅ ꯅꯨꯡꯁꯤ ꯅꯨꯡꯉꯣꯟꯒꯤ ꯋꯥꯈꯜ ꯆꯪꯂꯨꯗ꯭ꯔꯕꯁꯨ ꯄꯥꯈꯪ ꯂꯩꯁꯥ ꯑꯅꯤꯗꯣ ꯑꯍꯥꯟꯕ ꯎꯅꯕ ꯑꯗꯨꯗ ꯃꯤꯠꯐꯝ ꯍꯣꯡꯅꯗ ꯌꯦꯡꯅꯩ꯫ ꯁꯥꯃꯨꯅ ꯇꯞꯅ ꯊꯧꯕꯗ ꯍꯥꯏꯔꯛꯏ, "ꯍꯩ ꯊꯧꯕ, ꯀꯔꯤꯅꯣ ꯑꯗꯨꯛ ꯃꯨꯟꯅ ꯌꯦꯡꯂꯤꯗꯨꯕꯣ?" ꯊꯧꯕꯅ ꯑꯁꯨꯝꯅ ꯍꯪꯂꯛꯏ, "ꯇꯥ ꯁꯥꯃꯨ, ꯅꯨꯄꯤ ꯑꯁꯤꯔꯣ ꯂꯩꯁꯅꯥ ꯍꯥꯏꯔꯤꯗꯨꯕꯣ?" "ꯃꯥꯅꯤ, ꯑꯁꯤꯅꯦ ꯂꯩꯁꯅꯥ ꯍꯥꯏꯁꯦ꯫" ꯂꯩꯁꯅꯥꯅ ꯁꯥꯃꯨꯗ, "ꯇꯥ ꯁꯥꯃꯨ, ꯌꯥꯝ ꯊꯥꯖꯗꯅ ꯑꯩꯈꯣꯏꯒꯤꯗ ꯂꯥꯛꯂꯤꯕꯁꯤꯕꯨ ꯁꯨꯝ ꯂꯥꯛꯂꯤꯕ꯭ꯔꯣ ꯅꯠꯇ꯭ꯔꯒ ꯊꯕꯛ ꯆꯠꯊꯣꯛꯂꯨꯕꯗ ꯆꯪꯂꯛꯄ꯭ꯔꯣ?" ꯁꯥꯃꯨꯅ, "ꯅꯣꯏꯒꯤꯗ ꯂꯥꯛꯇꯕ ꯀꯨꯏꯔꯦ ꯍꯥꯏꯗꯨꯅ ꯂꯥꯛꯂꯤꯕꯅꯤ꯫" ꯃꯕꯣꯛꯅ ꯃꯁꯨ ꯅꯨꯄꯤꯗ ꯑꯁꯨꯝꯅ ꯍꯥꯏꯔꯛꯏ, "ꯏꯁꯨ, ꯏꯁꯤꯡꯗꯣ ꯊꯅꯝꯂꯒ ꯁꯤꯗ ꯊꯣꯛꯂꯛꯎ꯫" "ꯍꯣꯏ, ꯏꯕꯣꯛ꯫" ꯂꯩꯁꯅꯥ ꯏꯁꯤꯡꯗꯨꯕꯨ ꯏꯃꯨꯡꯗ ꯊꯝꯂꯨꯔꯒ ꯃꯄꯥꯟꯗ ꯊꯣꯛꯂꯛꯏ꯫ ꯂꯩꯁꯅꯥꯅ ꯃꯕꯣꯛꯇ ꯍꯥꯏꯔꯛꯏ, "ꯑꯩ ꯊꯣꯔꯛꯎ ꯍꯥꯏꯕꯗꯤ ꯀꯔꯤꯒꯤ ꯑꯣꯏꯔꯕꯅꯣ, ꯑꯕꯣꯛ?" ꯃꯕꯣꯛꯅ ꯑꯁꯨꯝꯅ ꯍꯥꯏꯔꯛꯏ, "ꯑꯇꯩꯒꯤ ꯅꯠꯇꯦ, ꯏꯕꯣꯛꯅ ꯀꯜꯂꯤꯉꯩ ꯃꯇꯝ ꯑꯁꯤꯗ ꯏꯁꯨꯕꯨ ꯃꯐꯝ ꯆꯥꯕ ꯃꯐꯝ ꯑꯃꯗ ꯁꯤꯟꯅꯔꯝꯃꯒꯦ ꯍꯥꯏꯗꯨꯅ ꯁꯥꯃꯨꯒ ꯏꯕꯥꯅꯤ ꯅꯪꯒꯤ ꯅꯨꯄꯥ ꯑꯃ ꯊꯤꯕꯅꯤ꯫ ꯅꯪꯒꯤ ꯇꯥ ꯁꯥꯃꯨꯒ ꯂꯥꯛꯃꯤꯟꯅꯔꯤꯕ ꯅꯨꯄꯥ ꯃꯆꯥ ꯑꯁꯤꯒ ꯏꯁꯨꯒ ꯁꯛꯈꯪ ꯃꯥꯏꯈꯪꯅꯧ꯫" ꯂꯩꯁꯅꯥ ꯃꯕꯣꯛꯀꯤ ꯋꯥꯗꯨꯗ ꯏꯀꯥꯏꯕꯅ ꯇꯧꯐꯝ ꯈꯪꯗ꯭ꯔꯦ꯫ ꯃꯕꯣꯛꯁꯨ ꯃꯁꯨ ꯅꯨꯄꯤꯗꯣ ꯏꯀꯥꯏꯔꯦ ꯈꯪꯂꯕꯅ ꯑꯁꯨꯝꯅ ꯍꯥꯏꯔꯛꯏ, "ꯏꯕꯣꯛꯀꯤ ꯏꯁꯨ, ꯏꯀꯥꯏꯒꯅꯨ꯫ ꯌꯨꯝ ꯄꯥꯟꯃꯤꯟꯅꯒꯗꯧꯔꯤꯕ ꯄꯨꯟꯁꯤꯒꯤ ꯈꯣꯡꯂꯣꯏ ꯈꯟꯕꯗ ꯏꯀꯥꯏꯗꯨꯅ ꯂꯩꯔꯕꯗꯤ ꯀꯝꯗꯧꯅꯤ? ꯅꯈꯣꯏ ꯑꯅꯤ ꯋꯥꯔꯤ ꯁꯥꯔꯝꯃꯨ꯫" ꯑꯁꯤ ꯍꯥꯏꯔꯒ ꯍꯅꯨꯕꯤ ꯄꯦꯆꯥꯇꯣꯟꯗꯣ ꯁꯥꯃꯨꯗ ꯑꯁꯨꯝꯅ ꯍꯥꯏꯔꯛꯏ, "ꯍꯩ ꯁꯥꯃꯨ, ꯅꯪ ꯂꯥꯛꯂꯤꯉꯩꯁꯤꯗ ꯏꯪꯈꯣꯜꯒꯤ ꯁꯝꯕꯜ ꯑꯁꯦ ꯑꯃꯨꯛꯇ ꯁꯦꯝꯖꯤꯜꯂꯝꯃꯨ ꯂꯥꯛꯑꯣ꯫" ꯍꯅꯨꯕꯤ ꯄꯦꯆꯥꯇꯣꯟꯒ ꯁꯥꯃꯨꯒꯗꯣ ꯊꯣꯛꯈ꯭ꯔꯦ꯫ ꯊꯧꯕ ꯑꯃꯗꯤ ꯂꯩꯁꯅꯥ ꯃꯈꯣꯏ ꯑꯅꯤꯈꯛ ꯂꯩꯍꯧꯔꯝꯃꯤ꯫ ꯊꯧꯕꯅ ꯑꯁꯨꯝꯅ ꯍꯪꯂꯛꯏ, "ꯂꯩꯁꯅꯥ, ꯏꯕꯣꯛꯅ ꯁꯤꯜꯂꯤꯕ ꯑꯁꯤꯕꯨ ꯅꯪ ꯅꯁꯥꯅ ꯌꯥꯅꯤꯡꯂꯕꯣ? ꯌꯥꯅꯤꯡꯗ꯭ꯔꯕꯁꯨ ꯑꯗꯨꯝ ꯑꯁꯦꯡꯕꯗꯣ ꯍꯥꯏꯌꯨ꯫" ꯂꯩꯁꯅꯥꯁꯨ ꯏꯀꯥꯏ ꯏꯀꯥꯏꯅ ꯑꯁꯨꯝꯅ ꯈꯨꯝꯂꯛꯏ, "ꯑꯩꯕꯨꯗꯤ ꯏꯁꯥꯅ ꯌꯥꯔꯦ, ꯑꯗꯣ ꯏꯕꯨꯡ, ꯏꯕꯨꯡꯕꯨ ꯀꯔꯤ ꯈꯜꯂꯤꯕꯒꯦ?" "ꯑꯩꯁꯨ ꯌꯥꯔꯦ꯫ ꯅꯪꯕꯨ ꯑꯍꯥꯟꯕ ꯎꯕ ꯑꯁꯤꯗ ꯅꯪꯕꯨ ꯅꯨꯡꯁꯤꯈ꯭ꯔꯦ꯫" ꯂꯩꯁꯅꯥꯅ ꯈꯨꯝꯂꯛꯏ, "ꯑꯩꯁꯨ ꯏꯕꯨꯡꯕꯨ ꯍꯦꯛ ꯎꯖꯕꯃꯛꯇꯗ ꯅꯨꯡꯁꯤꯕ ꯐꯥꯎꯈ꯭ꯔꯦ꯫" ꯏꯪꯈꯣꯜꯗ ꯁꯝꯕꯟ ꯁꯦꯝꯂꯨꯅꯤ ꯍꯥꯏꯗꯨꯅ ꯊꯣꯛꯈꯤꯕ ꯍꯅꯨꯕꯤ ꯕꯦꯆꯥꯇꯣꯟ ꯑꯃꯗꯤ ꯁꯃꯨꯗꯣ ꯁꯝꯕꯟ ꯁꯦꯝꯕ ꯊꯣꯛꯄ ꯑꯣꯏꯔꯝꯗ꯭ꯔꯦ꯫ ꯃꯈꯣꯏ ꯑꯅꯤ ꯀꯔꯤ ꯋꯥꯔꯤ ꯁꯥꯟꯅꯩ ꯍꯥꯏꯗꯨꯅ ꯇꯨꯃꯤꯟꯅ ꯂꯨꯝꯗꯨꯅ ꯇꯥꯔꯤꯕ ꯑꯣꯏꯔꯝꯂꯦ꯫ ꯍꯅꯨꯕꯤ ꯄꯦꯆꯥꯇꯣꯟꯅ ꯑꯁꯨꯝꯅ ꯍꯥꯏꯔꯛꯏ, "ꯍꯩ ꯁꯃꯨ, ꯅꯨꯄꯥ ꯑꯁꯤꯅ ꯅꯨꯡꯁꯤ ꯀꯥꯏꯅ ꯍꯥꯏꯈ꯭ꯔꯦꯅꯦꯍꯦ꯫ ꯏꯁꯨ ꯅꯨꯄꯤꯅꯁꯨ ꯅꯨꯡꯁꯤ ꯍꯥꯏꯈ꯭ꯔꯦ꯫" ꯁꯃꯨꯅ, "ꯍꯥꯏꯈ꯭ꯔꯦ, ꯍꯥꯏꯈ꯭ꯔꯦ ꯏꯕꯣꯛ, ꯑꯅꯤꯁꯦ ꯑꯃꯅ ꯑꯃꯕꯨ ꯅꯨꯡꯁꯤꯅꯈ꯭ꯔꯦ꯫ ꯍꯥꯏ ꯁꯃꯨ, ꯁꯤ ꯑꯣꯏꯔꯕꯗꯤ ꯂꯥꯛꯑꯣ, ꯆꯪꯂꯁꯤ꯫" ꯑꯁꯤ ꯍꯥꯏꯔꯒ ꯍꯅꯨꯕꯤ ꯄꯦꯆꯥꯇꯣꯟꯒ ꯁꯃꯨꯒꯗꯣ ꯆꯪꯂꯛꯏ꯫ ꯍꯅꯨꯕꯤ ꯄꯦꯆꯥꯇꯣꯟꯅ, "ꯏꯁꯨ ꯅꯨꯄꯥ ꯊꯧꯕ, ꯅꯈꯣꯏ ꯅꯁꯥ ꯅꯁꯥꯅꯁꯨ ꯌꯥꯅꯔꯕꯅꯤꯅ ꯍꯌꯦꯡꯗꯣ ꯅꯪꯒꯤ ꯑꯍꯜ ꯂꯃꯟ ꯊꯥꯔꯛꯑꯣ, ꯑꯗꯨꯒ ꯂꯨꯍꯣꯡꯕꯒꯤ ꯋꯥ ꯈꯟꯅꯒꯦ꯫" "ꯍꯣꯏ ꯏꯕꯣꯛ, ꯍꯌꯦꯡ ꯁꯣꯏꯗꯅ ꯏꯃꯥꯒ ꯄꯥꯕꯒꯗꯣ ꯊꯥꯖꯔꯛꯂꯒꯦ꯫" ꯂꯩꯁꯅꯥꯗꯨ ꯏꯀꯥꯏꯃꯟꯗꯅ ꯏꯃꯨꯡꯗ ꯆꯦꯟꯁꯤꯟꯈ꯭ꯔꯦ꯫ ꯊꯧꯕ ꯍꯣꯏꯁꯨ ꯆꯠꯈ꯭ꯔꯦ꯫ ꯃꯊꯪꯒꯤ ꯅꯨꯃꯤꯠꯅꯤ ꯊꯧꯕꯒꯤ ꯃꯄꯥ ꯃꯃꯥꯕꯨ ꯂꯩꯁꯅꯥꯒꯤ ꯌꯨꯝꯗ ꯊꯥꯗꯨꯅ ꯂꯨꯍꯣꯡꯕꯒꯤ ꯋꯥꯔꯤ ꯁꯥꯟꯅꯔꯝꯃꯤ꯫ ꯂꯨꯍꯣꯡꯕꯒꯤ ꯃꯇꯝꯁꯨ ꯂꯦꯞꯅꯈ꯭ꯔꯦ꯫ ꯃꯇꯝ ꯈꯔ ꯂꯩꯔꯕ ꯃꯇꯨꯡ ꯊꯧꯕ ꯑꯃꯗꯤ ꯂꯩꯁꯅꯥ ꯃꯈꯣꯏ ꯑꯅꯤ ꯂꯨꯍꯣꯡꯂꯦ꯫ ꯊꯧꯕ ꯍꯧꯖꯤꯛꯇꯤ ꯍꯥꯟꯅꯗꯒꯤ ꯍꯦꯟꯅ ꯊꯕꯛ ꯁꯨꯔꯝꯃꯤ꯫ ꯂꯩꯁꯅꯥꯒꯤ ꯃꯄꯥꯝꯒꯤ ꯏꯪꯈꯣꯜ ꯑꯗꯨꯁꯨ ꯊꯧꯕꯅ ꯃꯅꯥ ꯃꯁꯤꯡ ꯃꯌꯥꯝ ꯑꯃ ꯊꯥꯔꯝꯃꯤ꯫ ꯅꯣꯡꯃ ꯂꯩꯁꯅꯥꯅ ꯃꯥꯒꯤ ꯃꯄꯨꯔꯣꯏꯕ ꯊꯧꯕꯗ ꯑꯁꯨꯝꯅ ꯍꯥꯏꯔꯝꯃꯤ, "ꯍꯧꯖꯤꯛꯇꯤ ꯑꯩꯁꯨ ꯂꯩꯇ꯭ꯔꯕꯅꯤꯅ ꯑꯕꯣꯛꯇꯣ ꯃꯥꯅ ꯁꯤꯖꯤꯟꯅꯅꯕ ꯏꯁꯤꯡꯗꯣ ꯉꯝꯕꯣꯏ ꯉꯝꯗꯕꯣꯏ ꯇꯧꯗꯨꯅ ꯍꯣꯜꯂꯦ꯫ ꯌꯥꯔꯗꯤ ꯄꯨꯈ꯭ꯔꯤ ꯃꯆꯥ ꯑꯃꯇ ꯇꯧꯕꯤꯌꯨꯗꯅ꯫" ꯊꯧꯕꯁꯨ ꯑꯁꯨꯝꯅ ꯈꯨꯝꯂꯛꯏ, "ꯑꯩꯁꯨ ꯈꯜꯂꯤꯕꯅꯤ, ꯄꯨꯈ꯭ꯔꯤ ꯑꯃ ꯇꯧꯕꯤꯔꯁꯤꯔꯥ ꯍꯥꯏꯗꯨꯅ꯫ ꯍꯌꯦꯡ ꯑꯩꯅ ꯆꯠꯄꯗ ꯁꯣꯏꯗꯅ ꯇꯧꯔꯒꯦ꯫" "ꯍꯣꯏ, ꯍꯌꯦꯡꯗꯣ ꯑꯉꯝꯕ ꯃꯈꯩ ꯇꯧꯕꯤꯔꯣ꯫" ꯊꯧꯕꯅ ꯑꯁꯨꯝꯅ ꯍꯥꯏꯔꯛꯏ, "ꯏꯕꯣꯛꯇꯣ ꯑꯥꯗ ꯃꯊꯟꯇ ꯂꯩꯕꯗꯨ ꯅꯨꯡꯉꯥꯏꯇꯦ, ꯁꯤꯗ ꯄꯨꯟꯅ ꯂꯩꯃꯤꯟꯅꯔꯁꯤ꯫" "ꯑꯗꯨꯅ ꯍꯦꯟꯅ ꯐꯔꯅꯤ, ꯁꯤꯗ ꯑꯣꯏꯅ ꯄꯨꯕꯤꯔꯛꯑꯣ꯫" ꯃꯊꯪꯒꯤ ꯅꯨꯃꯤꯠꯅꯤ ꯂꯩꯁꯅꯥ ꯑꯃꯗꯤ ꯊꯧꯕ ꯄꯨꯟꯅ ꯂꯩꯁꯅꯥꯒꯤ ꯃꯄꯥꯝꯗ ꯂꯥꯛꯂꯝꯃꯤ꯫ ꯃꯕꯣꯛꯄꯨ ꯂꯩꯁꯅꯥꯅ ꯄꯨꯍꯟꯈ꯭ꯔꯦ, ꯑꯗꯨꯒ ꯊꯧꯕꯗꯤ ꯄꯨꯈ꯭ꯔꯤ ꯇꯧꯗꯨꯅ ꯂꯩꯍꯧꯏ꯫ ꯄꯨꯈ꯭ꯔꯤ ꯑꯁꯨꯝ ꯇꯧꯔꯛꯄꯗ ꯁꯅꯥ ꯃꯇꯨꯝ ꯈꯔꯕꯨ ꯊꯧꯕꯅ ꯊꯦꯡꯅꯔꯝꯃꯤ꯫ ꯊꯧꯕ ꯄꯨꯈ꯭ꯔꯤ ꯑꯗꯣ ꯇꯧꯕ ꯂꯣꯏꯁꯤꯜꯂꯝꯂꯒ ꯁꯅꯥ ꯑꯗꯣ ꯐꯤꯅ ꯌꯣꯝꯂꯒ ꯃꯌꯨꯝꯗ ꯍꯜꯂꯛꯂꯝꯃꯤ꯫ ꯊꯧꯕꯅ ꯃꯌꯨꯝ ꯌꯧꯔꯛꯂꯕ ꯃꯇꯨꯡ ꯁꯅꯥ ꯑꯗꯨꯕꯨ ꯊꯦꯡꯅꯔꯛꯈꯤꯕꯒꯤ ꯋꯥꯔꯤ ꯄꯨꯝꯕ ꯇꯝꯂꯝꯃꯤ꯫ ꯁꯅꯥ ꯑꯗꯨꯕꯨ ꯐꯪꯕꯗꯒꯤ ꯊꯧꯕ ꯏꯅꯥꯛ ꯀꯩꯔꯥꯛ ꯌꯥꯝꯅ ꯈꯨꯟꯕ ꯅꯨꯄꯥ ꯑꯃ ꯑꯣꯏꯔꯛꯈꯤ꯫ ꯃꯇꯝ ꯈꯔꯒꯤ ꯃꯇꯨꯡ ꯊꯧꯕ ꯑꯃꯗꯤ ꯂꯩꯁꯅꯥ ꯃꯈꯣꯏ ꯑꯅꯤꯒꯤ ꯃꯆꯥꯅꯨꯄꯥ ꯑꯃ ꯐꯪꯖꯔꯝꯃꯤ꯫ ꯏꯃꯨꯡ ꯑꯗꯣ ꯑꯃꯨꯛꯀ ꯍꯦꯟꯅ ꯅꯨꯡꯉꯥꯏꯖꯔꯝꯃꯤ꯫ ꯊꯧꯕ ꯑꯃꯗꯤ ꯂꯩꯁꯅꯥꯅ ꯃꯄꯥ ꯃꯃꯥ, ꯃꯕꯣꯛ ꯑꯃꯗꯤ ꯃꯆꯥꯕꯨ ꯀꯣꯟꯗꯨꯅ ꯅꯨꯡꯉꯥꯏꯅ ꯄꯥꯟꯈꯤꯔꯝꯃꯤ꯫